ꯑꯁꯨꯝ ꯂꯦꯞꯇꯅ ꯍꯣꯜꯂꯛꯄꯅ ꯌꯧꯔꯤ꯫ ꯅꯤꯡꯊꯦꯝ ꯏ ꯍꯣꯟꯕ ꯂꯦꯞꯈꯤꯕꯗꯨꯗ ꯃꯃꯥꯏꯗꯨ ꯍꯨꯠ ꯍꯨꯠ ꯂꯩꯗꯨꯅ ꯌꯦꯡꯂꯛꯄꯗ ꯃꯥꯁꯨ ꯎꯔꯤ, ꯂꯩꯅꯥꯅ ꯂꯩꯔꯤꯕꯗꯣ꯫ ꯃꯍꯥꯛ ꯃꯤꯠꯌꯦꯡꯗꯨ ꯃꯇꯥꯎꯗ ꯐꯠ ꯌꯦꯡꯂꯛꯄꯅꯤ, ꯑꯗꯨꯕꯨ ꯃꯇꯥꯎ ꯑꯣꯏꯕ ꯃꯍꯥꯛꯇꯤ ꯍꯥꯟꯅꯅ ꯂꯩꯅꯥꯗ ꯌꯦꯡꯗꯨꯅ ꯂꯩꯔꯝꯂꯤ꯫ ꯅꯤꯡꯊꯦꯝ ꯆꯤꯡꯅꯩ, ꯋꯥꯈꯜꯗꯨ ꯌꯥꯗꯦ, ꯃꯍꯥꯛ ꯖꯥꯠ ꯖꯥꯠ ꯈꯜꯂꯤ꯫ ꯃꯥꯅ ꯈꯜꯂꯤꯕ ꯋꯥꯈꯜ ꯑꯁꯤꯅ ꯆꯨꯝꯂꯝꯂꯕꯗꯤ ꯀꯝꯗꯧꯅꯤ ꯈꯜꯂꯤ꯫ ꯃꯊꯥ ꯈꯖꯤꯛ ꯁꯥꯏ ꯅꯤꯡꯊꯦꯝ꯫ ꯍꯧꯖꯤꯛꯀꯤ ꯑꯣꯏꯅꯗꯤ ꯃꯍꯥꯛ ꯃꯆꯤꯜ ꯀꯥꯡꯂꯛꯇꯦ꯫ ꯂꯩꯅꯥ ꯃꯤ ꯂꯥꯛꯄꯒꯤ ꯁꯃꯤꯜ ꯐꯪꯕꯗ ꯀꯅꯥꯅꯣ ꯈꯟ ꯃꯃꯥꯏꯗꯨ ꯂꯩꯊꯣꯛ ꯌꯦꯡꯂꯛꯄꯅꯤ꯫ ꯑꯗꯨꯕꯨ ꯂꯩꯔꯝꯂꯤꯕ ꯃꯤꯁꯛꯁꯤꯡ ꯑꯗꯨꯗ ꯇꯉꯛ ꯇꯉꯛ ꯌꯦꯡꯂꯛꯏ꯫ ꯀꯔꯤꯁꯨ ꯍꯣꯏ ꯃꯥꯏ ꯍꯥꯏꯔꯛꯇꯦ꯫ ꯍꯥꯏꯅꯤꯡꯉꯥꯏ ꯋꯥ ꯂꯩꯇꯦ ꯈꯟꯕꯒꯤꯔꯥ ꯃꯣꯃꯣꯟ ꯈꯖꯤꯛ ꯅꯣꯛꯂꯝ ꯃꯈꯥ ꯇꯥꯅ ꯌꯦꯜꯂꯤ ꯍꯦꯛꯈ꯭ꯔꯦ꯫ ꯉꯥꯟꯕꯅ ꯋꯥ ꯉꯥꯡꯒꯟꯗꯕꯤ ꯇꯨꯃꯤꯟꯅꯇ ꯂꯩꯒꯟꯕꯤ ꯃꯗꯨꯒꯤ ꯃꯇꯧꯗꯨꯗ ꯑꯁꯨꯝ ꯌꯦꯡꯂꯤ꯫ ꯃꯥꯁꯨ ꯀꯔꯤꯕꯨ ꯈꯟꯕ ꯋꯥ ꯉꯥꯡꯂꯛꯇꯦ, ꯃꯤꯠꯌꯦꯡ ꯑꯗꯨ ꯈꯛꯇꯅꯤ ꯌꯦꯡꯂꯤꯕ꯫ ꯅꯤꯡꯊꯦꯝ ꯃꯥꯗꯤ ꯅꯣꯛꯂꯒ ꯂꯩꯅꯥꯕꯨ ꯀꯧꯔꯛꯏ꯫ "ꯏꯆꯟ, ꯌꯦꯜꯂꯤ ꯍꯦꯛꯂꯤꯔꯣ?" ꯂꯩꯅꯥ ꯃꯤꯅ ꯀꯧꯔꯛꯂꯕꯗꯨꯗꯗꯤ ꯇꯧꯔꯝꯕꯗꯨ ꯂꯦꯞꯂꯒ ꯃꯃꯥꯏ ꯅꯣꯟꯈꯠ ꯈꯨꯝꯂꯛꯏ꯫ "ꯏꯕꯨꯡ, ꯍꯦꯛꯂꯤꯅꯦ꯫" ꯅꯤꯡꯊꯦꯝ ꯋꯥ ꯃꯈꯥ ꯇꯥꯅ ꯍꯪꯂꯛꯏ꯫ "ꯉꯁꯤꯗꯤ ꯃꯤ ꯊꯣꯛꯂꯛꯇ꯭ꯔꯕ꯭ꯔꯣ? ꯅꯪꯅ ꯁꯤꯗ ꯌꯦꯜꯂꯤꯒ ꯍꯦꯛꯂꯤꯁꯤꯕꯣ?" ꯂꯩꯅꯥ ꯃꯣꯃꯣꯟ ꯈꯖꯤꯛ ꯅꯣꯛ ꯈꯨꯝꯃꯛꯏ꯫ "ꯊꯣꯛꯂꯛꯇ꯭ꯔꯦ꯫ ꯏꯪꯕꯁꯤꯗ ꯃꯄꯥꯜ ꯊꯣꯛꯄ ꯇꯜꯂ ꯃꯥꯜꯂꯦ꯫ ꯉꯁꯤꯗꯤ ꯃꯤ ꯂꯠꯂꯦ꯫" ꯅꯤꯡꯊꯦꯝ ꯋꯥꯍꯪ ꯃꯈꯜ ꯃꯈꯜ ꯍꯪꯖꯤꯟꯗꯨꯅ ꯂꯩꯅꯥꯒ ꯋꯥꯔꯤ ꯁꯥꯔꯤ꯫ ꯉꯥꯟꯕ ꯇꯨꯃꯤꯟꯅ ꯁꯨꯝ ꯂꯩꯔꯝꯕꯗꯒꯤ ꯈꯪꯍꯥꯏ ꯍꯥꯏꯔꯛꯏ꯫ "ꯏꯁꯤꯡꯁꯦ ꯌꯥꯝꯅ ꯏꯪꯉꯤ, ꯅꯈꯨꯠꯇꯣ ꯏꯁꯤꯡꯗ ꯂꯨꯞꯀꯅꯨ꯫" ꯋꯥꯔꯤ ꯁꯥꯔꯝꯕ ꯑꯅꯤꯗꯣ ꯉꯛꯅ ꯉꯥꯟꯕꯗ ꯌꯦꯡꯉꯛꯏ꯫ ꯅꯤꯡꯊꯦꯝ ꯆꯤꯡꯅꯕ ꯑꯁꯨꯝ ꯑꯁꯨꯝ ꯍꯦꯜꯂꯛꯂꯤ, ꯂꯨꯊꯕ ꯃꯤꯠꯌꯦꯡꯅ ꯃꯇꯥꯎꯗ ꯃꯨꯟꯅ ꯌꯦꯡꯂꯛꯏ꯫ ꯂꯩꯅꯥꯗꯤ ꯍꯥꯏꯔꯤꯕꯗꯣ ꯒ꯭ꯌꯥꯟ ꯇꯥꯕ ꯉꯝꯗꯦ, ꯃꯉꯣꯟꯗꯁꯨ ꯃꯥꯟꯗꯕꯅ ꯊꯕꯛ ꯃꯈꯥ ꯆꯠꯊꯅ ꯌꯦꯜꯂꯤ ꯍꯦꯛꯄ ꯍꯧꯏ꯫ ꯉꯥꯟꯕ ꯑꯃꯨꯛꯁꯨ ꯈꯪꯍꯥꯏ ꯍꯥꯏꯔꯛꯏ꯫ "ꯇꯧꯔꯤꯗꯣ ꯂꯦꯞꯄꯣ, ꯏꯪꯉꯤ ꯍꯥꯏꯕꯅꯤ꯫ ꯅꯪꯕꯨ ꯑꯩ ꯍꯦꯛꯀꯦꯁꯦ, ꯅꯈꯨꯠꯇꯣ ꯏꯪꯕ ꯇꯥꯔꯦ꯫ ꯂꯦꯞꯄꯣ ꯍꯥꯏꯕꯅꯤ꯫ ꯍꯩꯃꯥ, ꯅꯪꯕꯨꯅꯦ ꯑꯩꯅ ꯍꯥꯏꯁꯦ꯫ ꯌꯦꯡꯉꯨꯅꯦ ꯃꯁꯤ, ꯇꯥꯁꯤꯟꯅꯗ ꯁꯨꯝ ꯂꯩ꯫" ꯂꯩꯅꯥ ꯅꯥꯛ ꯌꯦꯠꯇ ꯀꯣꯏꯌꯦꯡ ꯌꯦꯡꯉꯤ꯫ ꯀꯅꯥ ꯂꯩꯕꯅꯣ ꯍꯥꯏꯗꯅ, ꯑꯗꯨꯕꯨ ꯀꯅꯥꯁꯨ ꯂꯩꯕ ꯎꯗꯦ꯫ ꯃꯈꯣꯏ ꯑꯍꯨꯝ ꯑꯗꯨ ꯈꯛꯇꯅꯤ꯫ ꯑꯗꯨꯒ ꯑꯃꯨꯛꯁꯨ ꯏꯁꯤꯡ ꯄꯥꯏꯔꯤꯕꯗꯤ ꯃꯥꯅꯤ꯫ ꯂꯩꯅꯥ ꯉꯥꯟꯕꯗ ꯐꯠ ꯈꯪꯌꯦꯡ ꯌꯦꯡꯉꯛꯏ꯫ ꯉꯥꯟꯕꯅ, "ꯅꯪꯕꯨꯅꯦ ꯑꯩꯅ ꯍꯥꯏꯁꯤ, ꯅꯈꯨꯠꯇꯨ ꯏꯪꯉꯅꯤ ꯍꯥꯏꯕ, ꯑꯩ ꯍꯦꯛꯄꯤꯒꯦ꯫" ꯂꯩꯅꯥ ꯉꯛꯅ ꯉꯥꯟꯕꯗ ꯌꯦꯡ, ꯃꯁꯥꯗꯨꯁꯨ ꯏꯊꯛ ꯊꯛꯀꯠ ꯈꯨꯝꯃꯛꯏ꯫ "ꯍꯥ, ꯌꯥꯔꯅꯤ꯫ ꯑꯩ ꯑꯗꯨꯝ ꯍꯦꯛꯆꯒꯦ꯫ ꯏꯪ ꯏꯪꯗꯦ꯫" ꯁꯤ ꯍꯥꯏꯗꯨꯅ ꯒ꯭ꯌꯥꯟ ꯃꯦꯟ ꯇꯥꯗ ꯃꯈꯨꯠꯅ ꯂꯥꯝꯕ ꯐꯪꯕ ꯌꯦꯂꯤꯁꯤꯡꯗꯨ ꯄꯪꯍꯦꯛꯇ ꯍꯦꯛꯏ꯫ ꯉꯥꯟꯕ ꯁꯣꯔ ꯑꯃ ꯁꯥꯡꯅ ꯍꯣꯟꯗꯣꯛꯏ꯫ ꯀꯔꯤꯕꯨ ꯈꯟꯕ ꯇꯨꯃꯤꯟ ꯂꯩꯈ꯭ꯔꯦ꯫ ꯂꯩꯅꯥ ꯃꯄꯨꯛꯅꯤꯡꯗ ꯇꯨꯃꯤꯟ ꯈꯜꯂꯤ, "ꯉꯥꯎꯕꯨ ꯉꯥꯎꯕ꯭ꯔꯥ ꯀꯩꯅꯣ ꯃꯁꯤ ꯅꯤꯄꯥꯁꯦ? ꯌꯦꯂꯤ ꯍꯦꯛꯄꯤꯒꯦ, ꯅꯈꯨꯠ ꯏꯪꯅꯤ ꯀꯥꯏꯅ꯫ ꯑꯩꯒꯤ ꯈꯨꯠꯅꯤ, ꯏꯪꯒꯦꯔꯥ ꯏꯪꯉꯣꯏꯔꯥ ꯑꯩꯒꯤ ꯈꯨꯠꯅꯤ꯫ ꯃꯥꯒꯤ ꯈꯨꯠꯁꯨ ꯅꯠꯇꯅ ꯃꯥꯅ ꯑꯃꯨꯛ ꯋꯥꯕꯤꯔꯦ꯫ ꯑꯉꯥꯎꯕꯅꯤꯀꯣ ꯃꯁꯤ ꯅꯨꯄꯥꯁꯦ꯫ ꯃꯃꯤꯠꯁꯤꯁꯨ ꯑꯩꯉꯣꯟꯗ ꯃꯨꯟꯅ ꯃꯨꯟꯅ ꯍꯦꯛꯇ ꯌꯦꯡꯉꯛꯏ꯫ ꯑꯁꯤ ꯑꯣꯟꯁꯤꯟꯅꯕꯒ ꯌꯥꯕ ꯅꯠꯇꯦ꯫ ꯁꯣꯅꯣ ꯑꯃ ꯏꯆꯨ ꯆꯨꯏ꯫" ꯅꯤꯡꯊꯦꯝ ꯑꯁꯨꯝ ꯃꯇꯥꯎꯗ ꯌꯦꯡꯂꯝꯕꯗꯒꯤ ꯈꯪꯍꯧꯗꯅ ꯃꯇꯥꯎꯅ ꯄꯥꯏꯔꯤꯕ ꯅꯧꯗꯣ ꯐꯠ ꯃꯨꯟꯈꯤꯗꯨꯅ ꯍꯤꯗꯣ ꯃꯃꯥꯏ ꯂꯩꯊꯣꯛꯄ ꯍꯧꯏ꯫ ꯃꯆꯤꯜꯗꯁꯨ ꯍꯥꯏꯔꯛꯏ ꯂꯩꯅꯥ ꯇꯥꯅꯕ, "ꯏꯆꯟ, ꯑꯩꯈꯣꯏꯁꯨ ꯂꯥꯡ ꯊꯥꯕ ꯂꯥꯛꯄꯅꯤ, ꯆꯠꯂꯒꯦꯀꯣ꯫" ꯂꯩꯅꯥꯅ, "ꯏꯕꯨꯡ꯫" ꯉꯥꯟꯕ ꯐꯂꯞ ꯐꯂꯞ ꯌꯦꯡꯉꯛꯏ ꯊꯋꯥꯏ ꯑꯣꯏꯕꯤ ꯃꯉꯣꯟꯗ꯫ ꯑꯗꯨꯕꯨ ꯅꯨꯄꯤ ꯃꯥꯗꯤ ꯌꯦꯡꯕꯤꯔꯛꯇꯦ꯫ ꯉꯥꯟꯕ ꯂꯩꯅꯥꯕꯨ ꯃꯤꯠꯌꯦꯡꯗꯒꯤ ꯇꯥꯝꯗ꯭ꯔꯤ ꯐꯥꯎꯕ ꯌꯦꯡꯖꯩ꯫ ꯈꯖꯤꯛ ꯂꯥꯞꯊꯣꯔꯛꯄꯗꯨꯗ ꯐꯝꯂꯝꯕꯗꯒꯤ ꯂꯦꯞꯈꯠꯇꯨꯅ ꯑꯃꯨꯛ ꯌꯦꯡꯉꯤ꯫ ꯅꯤꯡꯊꯦꯝ ꯃꯇꯥꯎꯗꯨꯗ ꯁꯥꯎꯔꯞꯅ ꯆꯩꯔꯛꯏ꯫ "ꯑꯗꯒꯤꯅꯦ, ꯍꯤꯗꯒꯤ ꯏꯟꯊꯔꯛꯂꯅꯤ꯫" ꯉꯥꯟꯕ ꯅꯤꯡꯊꯦꯝꯗ ꯃꯃꯤꯠ ꯄꯩꯅ ꯌꯦꯡꯉꯛꯏ꯫ ꯃꯣꯟꯗꯥ ꯅꯨꯡꯉꯥꯏꯔꯝꯕꯒ ꯈꯨꯗꯛꯇ ꯁ꯭ꯋꯥꯏ ꯃꯥꯡꯈꯤ꯫ ꯇꯞꯅ ꯍꯥꯟꯅꯒꯨꯝ ꯐꯝꯈ꯭ꯔꯦ꯫ ꯅꯤꯡꯊꯦꯝ ꯋꯥ ꯉꯥꯡꯂꯛꯇꯦ, ꯇꯨꯃꯤꯟꯅ ꯉꯥꯟꯕꯗ ꯃꯨꯟꯅ ꯌꯦꯡꯉꯤ꯫ ꯉꯥꯟꯕ ꯅꯤꯡꯊꯦꯝꯅ ꯃꯥꯕꯨ ꯃꯨꯟꯅ ꯌꯦꯡꯂꯤꯕꯗꯨ ꯎꯔꯒ ꯐꯠ ꯍꯥꯏꯔꯛꯏ, "ꯀꯔꯤ ꯃꯤꯠꯌꯦꯡꯅꯣ? ꯑꯣꯟꯊꯣꯛꯅ ꯍꯩꯅꯈꯤꯗ꯭ꯔꯦꯗ꯫" ꯀꯔꯤꯁꯨ ꯈꯨꯝꯂꯛꯇꯦ ꯅꯤꯡꯊꯦꯝ, ꯃꯗꯨꯒꯤ ꯃꯍꯨꯠ ꯍꯤꯗꯨ ꯂꯦꯞꯇꯅ ꯍꯣꯜꯂꯤ꯫ ꯉꯥꯟꯕꯁꯨ ꯋꯥ ꯃꯈꯥ ꯇꯥꯔꯛꯈꯤꯗ꯭ꯔꯦ, ꯃꯥꯒꯤ ꯊꯣꯛꯄ ꯃꯣꯃꯣꯟ ꯃꯣꯃꯣꯟ ꯅꯣꯛ ꯃꯪꯗꯨꯅ ꯂꯩꯈ꯭ꯔꯦ꯫ ꯑꯅꯤꯗꯣ ꯂꯥꯡ ꯊꯥꯛꯄ ꯂꯣꯏꯁꯤꯜꯂꯝꯗ ꯌꯨꯝ ꯀꯥꯔꯛꯂꯕꯅꯤ꯫ ꯉꯥꯟꯕ ꯃꯇꯥꯎꯗ ꯀꯩꯗꯧꯔꯦ, ꯂꯥꯡ ꯊꯥꯛꯄ ꯂꯣꯏꯁꯤꯟꯈꯤꯁꯤ ꯍꯥꯏꯕꯅꯤ꯫ ꯅꯤꯡꯊꯦꯝꯅ ꯌꯥꯔꯅꯤ, ꯀꯣꯟꯅ ꯇꯧꯔꯁꯤ ꯍꯥꯏꯗꯨꯅ ꯑꯅꯤꯗꯣ ꯃꯌꯨꯝ ꯇꯥꯕ ꯑꯗꯣꯝꯗ ꯄꯨꯟꯅ ꯂꯥꯛꯃꯤꯟꯅꯩ꯫ ꯋꯥꯒ ꯉꯥꯡꯅꯗꯦ ꯑꯅꯤꯗꯣ, ꯃꯥꯒꯤ ꯃꯥꯒꯤ ꯊꯣꯛꯄ ꯋꯥꯈꯜ ꯑꯃꯃꯝꯗꯅꯤ ꯆꯠꯂꯤꯕꯗꯣ꯫ ꯑꯃꯅ ꯅꯨꯡꯁꯤ ꯋꯥꯈꯜꯗ, ꯑꯃꯅ ꯊꯃꯣꯏ ꯀꯥꯏꯔꯗ꯭ꯔꯒꯤ ꯋꯥꯈꯜꯗ ꯃꯪ ꯃꯪꯗꯨꯅ ꯆꯠꯂꯤ ꯑꯅꯤꯗꯣ꯫ ꯅꯤꯡꯊꯦꯝ ꯃꯌꯨꯝ ꯌꯧꯔꯝꯗꯥꯏ ꯇꯞꯅ ꯋꯥ ꯉꯥꯡꯂꯛꯏ꯫ "ꯏꯇꯥꯎ, ꯑꯩ ꯀꯩꯅꯣꯝ ꯍꯪꯒꯦ꯫" ꯉꯥꯟꯕ ꯅꯤꯡꯊꯦꯝꯗꯗꯤ ꯌꯦꯡꯂꯛꯇ ꯈꯨꯝꯃꯛꯏ꯫ "ꯍꯪꯉꯨ ꯀꯩꯅꯣ?" ꯅꯤꯡꯊꯦꯝꯅ, "ꯅꯪꯅ ꯈꯟꯖꯕ, ꯅꯨꯡꯁꯤꯖꯕ ꯅꯨꯄꯤ ꯂꯩꯔꯕ꯭ꯔꯥ? ꯍꯥꯏꯗꯤ, ꯊꯦꯡꯅꯔꯕ꯭ꯔꯥ ꯍꯥꯏꯕ?" ꯉꯥꯟꯕ ꯅꯤꯡꯊꯦꯝꯗ ꯐꯠ ꯌꯦꯡꯉꯛꯏ, ꯑꯗꯨꯒ ꯅꯣꯛꯃꯤ ꯅꯣꯛꯃꯤ ꯍꯥꯏꯔꯛꯏ꯫ "ꯂꯩꯔꯦ꯫ ꯏꯁꯣꯔꯅ ꯑꯃ ꯊꯦꯡꯅꯍꯜꯂꯦ꯫" ꯅꯤꯡꯊꯦꯝ ꯋꯥ ꯃꯌꯦꯛ ꯁꯦꯡꯂꯒꯦ ꯈꯟ ꯐꯠ ꯍꯥꯏꯖꯤꯜꯂꯛꯏ꯫ "ꯂꯩꯅꯥꯔꯥ? ꯅꯪꯅ ꯅꯨꯡꯁꯤꯔꯤꯁꯦ ꯃꯥ ꯑꯣꯏꯗꯣꯏꯔꯣ?" ꯉꯥꯟꯕ ꯅꯣꯛꯐꯦꯠ ꯇꯧꯅ ꯑꯗꯨꯃꯛ ꯈꯨꯝꯃꯛꯏ꯫ "ꯌꯥꯝꯅ ꯈꯪꯉꯤꯅ ꯅꯪꯗꯤ꯫" "ꯍꯣꯏ, ꯃꯥꯅꯤ꯫" ꯅꯤꯡꯊꯦꯝ ꯈꯪꯂꯥꯎ ꯂꯥꯎꯔꯛꯏ꯫ "ꯌꯥꯔꯣꯏꯗ, ꯑꯗꯨ ꯌꯥꯔꯣꯏ꯫" ꯉꯥꯟꯕ ꯉꯛꯅ, "ꯍꯥ? ꯀꯩꯕꯣ? ꯀꯩ ꯌꯥꯔꯣꯏꯗꯣꯏꯅꯣ ꯍꯥꯏꯁꯦ?" ꯅꯤꯡꯊꯦꯝ ꯃꯁꯥꯗꯣ ꯐꯥꯊ ꯋꯥꯗꯣ ꯁꯦꯝꯗꯣꯛꯂꯒ ꯑꯃꯨꯛ ꯈꯨꯝꯃꯛꯏ꯫ "ꯁꯨꯝ ꯑꯩꯅ ꯍꯥꯏꯗꯤ ꯃꯥꯅ ꯌꯥꯔꯛꯇ꯭ꯔꯗꯤ ꯍꯥꯏꯕ꯫" ꯉꯥꯟꯕ ꯅꯣꯛꯂꯒ, "ꯌꯥꯅꯕ ꯍꯥꯏꯗꯣꯏꯅꯦ, ꯌꯥꯗꯕꯒ ꯌꯥꯔꯣꯏꯗ꯫ ꯄꯨꯟꯁꯤꯁꯤꯗ ꯃꯥꯅ ꯑꯍꯥꯟꯕ ꯅꯨꯄꯤꯅꯤ ꯑꯩꯅ ꯑꯄꯥꯝ ꯅꯨꯡꯁꯤ ꯄꯣꯛꯂꯤꯕꯁꯤ꯫ ꯑꯗꯨꯅ ꯑꯩꯗꯤ ꯁꯤꯗ꯭ꯔꯤ ꯐꯥꯎꯕ ꯃꯥꯒ ꯂꯣꯏꯅꯗꯨꯅ ꯄꯨꯟꯁꯤ ꯂꯝꯕꯤ ꯆꯠꯀꯦ ꯈꯟꯈ꯭ꯔꯕꯅꯤ꯫" ꯅꯤꯡꯊꯦꯝ ꯀꯥꯏꯒꯗ꯭ꯔꯥ ꯈꯟꯅ ꯃꯤꯄꯥꯏꯅ ꯂꯩꯔꯝꯕ ꯊꯃꯣꯏꯗꯨ ꯀꯥꯏꯈ꯭ꯔꯦ꯫ ꯈꯨꯗꯛꯇ ꯃꯄꯤ ꯏꯔꯥ ꯈꯪꯆꯦꯟ ꯆꯦꯜꯂꯛꯏ꯫ ꯑꯗꯨꯕꯨ ꯃꯍꯥꯛ ꯃꯤꯠꯀꯨꯞꯁꯤꯒꯤ ꯑꯣꯏꯅꯗꯤ ꯆꯤꯝꯕꯥꯜꯗꯨꯗꯒꯤ ꯋꯥꯅ ꯃꯣꯟ ꯃꯤꯅꯣꯛ ꯑꯃꯗꯤ ꯅꯣꯛꯂꯛꯏ꯫ "ꯌꯥꯗꯕꯒ ꯌꯥꯄꯣꯠꯇꯦ꯫ ꯌꯥꯅꯕ ꯑꯩꯁꯨ ꯍꯥꯏꯕꯤꯒꯦ꯫ ꯑꯗꯨꯗꯤ ꯌꯨꯝꯁꯨ ꯌꯧꯔꯦ, ꯑꯩ ꯑꯃꯨꯛ ꯆꯪꯂꯒꯦ꯫" ꯉꯥꯟꯕꯅ, "ꯑꯗꯣ ꯏꯇꯥꯎ, ꯅꯪꯒꯗꯤ ꯈꯔ ꯀꯧꯅꯩ ꯃꯥꯗꯣ, ꯅꯪꯅ ꯌꯥꯅꯕ ꯑꯩꯒꯤ ꯈꯔ ꯍꯥꯏꯕꯤꯌꯨꯀꯣ꯫ ꯇꯁꯦꯡꯅ ꯑꯩ ꯃꯥꯁꯤ ꯌꯥꯝꯅ ꯅꯨꯡꯁꯤꯖꯔꯨꯔꯦ꯫" ꯅꯤꯡꯊꯦꯝ ꯃꯣꯃꯣꯟ ꯑꯗꯨꯃꯛ ꯅꯣꯛꯂꯒ ꯈꯨꯝꯃꯛꯏ꯫ "ꯍꯥꯏꯒꯦ꯫ ꯌꯥꯔꯛꯀꯅꯤꯗ꯫ ꯑꯗꯨꯗꯤ ꯑꯩ ꯆꯪꯂꯒꯦꯀꯣ꯫" ꯁꯤ ꯍꯥꯏꯗꯅ ꯅꯤꯡꯊꯦꯝ ꯄ꯭ꯔꯞ ꯄ꯭ꯔꯞ ꯃꯌꯨꯝꯗ ꯆꯪꯈ꯭ꯔꯦ꯫ ꯈꯪꯗꯕ ꯅꯠꯇꯦ ꯉꯥꯟꯕ ꯃꯇꯥꯎꯒꯤ ꯊꯃꯣꯏ ꯑꯗꯨꯕꯨ꯫ ꯑꯗꯨꯕꯨ ꯃꯥꯗꯤ ꯑꯉꯥꯎꯕ ꯑꯣꯜꯂꯕꯅꯤ꯫ ꯅꯨꯄꯤ ꯃꯥꯒꯤ ꯅꯨꯡꯁꯤꯕꯗ ꯉꯥꯎꯆꯠꯅꯔꯕꯅꯤ ꯃꯥ, ꯉꯥꯎꯆꯠꯅꯔꯕꯅꯤ꯫ ꯑꯃꯨꯛ ꯊꯦꯡꯅꯅꯤ ꯊꯦꯡꯅꯔꯣꯏ ꯈꯪꯗꯕ ꯃꯥꯒꯤ ꯅꯨꯡꯁꯤꯕꯅꯤ꯫ ꯇꯥꯡꯅ ꯐꯪꯖꯕ ꯃꯥꯒꯤ ꯅꯨꯡꯁꯤꯕꯗꯨꯅ ꯃꯇꯥꯎꯒꯤ ꯃꯇꯧꯗꯨ ꯈꯪꯂꯕꯁꯨ ꯈꯪꯈꯤꯗ꯭ꯔꯦ꯫ ꯁꯣꯝꯗꯅ ꯅꯤꯡꯊꯦꯝ ꯃꯌꯨꯝ ꯆꯪꯂꯛꯂꯒ ꯃꯥꯡꯒꯣꯜꯗꯨꯗ ꯃꯈꯣꯡ ꯁꯥꯡꯅ ꯇꯤꯡꯊꯣꯛ ꯑꯉꯥꯡ ꯃꯆꯥ ꯑꯃꯒꯨꯝ ꯁꯨꯠ ꯁꯨꯠ ꯇꯧꯗꯨꯅ ꯀꯞꯂꯤ꯫ ꯃꯥꯅꯁꯨ ꯂꯩꯅꯥꯕꯨ ꯀꯕꯛ ꯀꯕꯛ ꯅꯨꯡꯁꯤꯖꯕꯅꯤ꯫ ꯃꯇꯥꯡ ꯆꯥꯕ ꯉꯥꯏꯔꯒ ꯐꯣꯡꯗꯣꯛꯀꯦ ꯈꯟꯅ ꯂꯩꯔꯛꯄꯗꯨꯅ ꯃꯇꯥꯡ ꯆꯥꯅ ꯃꯇꯥꯎꯅ ꯃꯨꯟꯕꯤꯈ꯭ꯔꯦ꯫ ꯀꯅꯥ ꯀꯅꯥꯒꯨꯝꯕ ꯑꯣꯏꯔꯝꯂꯕꯗꯤ ꯃꯥꯁꯨ ꯑꯉꯝ ꯇꯥꯂꯝꯒꯗꯕꯅꯤ꯫ ꯑꯗꯨꯕꯨ ꯂꯨꯅ ꯇꯤꯟꯅꯕ ꯃꯇꯥꯎ ꯑꯣꯏꯕꯒꯤ ꯃꯍꯥꯛ ꯎꯄꯥꯏ ꯂꯩꯇꯕꯅꯤ꯫ ꯑꯗꯨꯒꯤꯁꯨ ꯃꯊꯛꯇ ꯃꯇꯥꯎ ꯉꯥꯟꯕ ꯅꯨꯄꯤ ꯀꯅꯥꯗꯁꯨ ꯍꯟꯅ ꯌꯦꯡꯂꯛꯇ꯭ꯔꯤꯕꯅꯤ꯫ ꯍꯟꯗꯛ ꯃꯇꯥꯎꯅ ꯑꯄꯥꯝ ꯅꯨꯡꯁꯤꯒ ꯄꯣꯛꯂꯛꯄꯁꯤꯗ ꯃꯍꯥꯛ ꯃꯇꯥꯎꯒꯤ ꯊꯃꯣꯏꯕꯨ ꯊꯨꯒꯥꯏꯕꯁꯨ ꯄꯥꯝꯂꯨꯗ꯭ꯔꯦ꯫ ꯑꯗꯨꯅ ꯃꯍꯥꯛ ꯀꯞꯂꯤ ꯀꯞꯂꯤ ꯍꯤꯛ ꯍꯤꯛ ꯆꯤꯡꯈꯠꯇꯨꯅ ꯅꯤꯡꯊꯦꯝꯒꯤ ꯃꯃꯥ ꯇꯣꯝꯕꯤ ꯃꯄꯥꯟꯗ ꯃꯤ ꯀꯞꯄꯒꯤ ꯃꯈꯣꯜ ꯑꯃ ꯇꯥꯕꯗꯨꯗ ꯀꯅꯥꯅꯣ ꯈꯟ ꯊꯣꯛꯂꯛꯄꯅꯤ꯫ ꯃꯄꯥꯟ ꯌꯧꯔꯛꯄꯗ ꯉꯛꯅ ꯌꯦꯡꯗꯨꯅ ꯂꯩꯈ꯭ꯔꯦ, ꯌꯥꯝꯅ ꯉꯛꯅ ꯊꯥꯖꯗꯅ꯫ ꯅꯤꯡꯊꯦꯝ ꯃꯃꯥ ꯎꯕꯗꯅ ꯑꯃꯨꯛꯀ ꯍꯦꯟꯅ ꯀꯞꯂꯛꯂꯤ꯫ ꯅꯨꯄꯥ ꯅꯠꯇꯕꯒꯨꯝꯅ ꯃꯄꯤꯒ ꯆꯗꯨꯝ ꯆꯗꯨꯝ ꯇꯥꯕ ꯃꯈꯩꯅꯤ ꯃꯥꯅ ꯀꯞꯂꯤꯕꯗꯨ꯫ ꯇꯣꯝꯕꯤ ꯉꯛꯅ ꯂꯦꯞꯂꯝꯕꯗꯒꯤ ꯃꯆꯥꯒꯤ ꯅꯥꯛꯇ ꯄꯔꯞ ꯄꯔꯞ ꯆꯪꯁꯤꯟ ꯀꯞꯂꯤꯕꯗꯨ ꯊꯦꯝꯗꯨꯅ ꯋꯥ ꯍꯪꯂꯛꯏ꯫ "ꯀꯩꯗꯧꯔꯒꯦ ꯏꯃꯥꯒꯤ ꯊꯦꯝꯕꯨꯡ? ꯏꯃꯥꯗ ꯍꯥꯏꯌꯨ, ꯀꯩꯗꯧꯔꯒꯦꯕ? ꯏꯆꯥꯎ ꯆꯥꯎꯈꯩ ꯅꯄꯤꯒ ꯇꯥꯗꯅ ꯀꯞꯂꯤꯕꯗꯨꯕꯣ ꯀꯩꯗꯧꯔꯒꯦ?" ꯅꯤꯡꯊꯦꯝ ꯀꯞꯉꯥꯡ ꯇꯧꯗꯨꯅ ꯍꯥꯏꯔꯛꯏ, "ꯏꯃꯥ, ꯑꯩ ꯌꯥꯝꯅ ꯀꯞꯅꯤꯡꯏ꯫ ꯅꯆꯥ ꯉꯁꯤꯗꯤ ꯄꯦꯟꯅ ꯀꯞꯀꯦ, ꯊꯦꯝꯂꯛꯀꯅꯨ꯫" ꯇꯣꯝꯕꯤꯅ, "ꯃꯔꯝꯗꯨꯗꯤ ꯏꯃꯥꯗ ꯍꯥꯏꯌꯨꯗꯅꯁꯦ꯫ ꯊꯦꯝꯕꯨꯡ, ꯅꯪꯕꯨ ꯀꯩꯗꯧꯔꯒꯦ?" ꯅꯤꯡꯊꯦꯝ ꯀꯞ ꯀꯞꯇꯨꯅ ꯃꯃꯥꯗ ꯋꯥ ꯇꯝꯂꯛꯏ꯫ "ꯏꯃꯥ, ꯉꯥꯟꯕꯅ ꯅꯨꯄꯤ ꯃꯨꯟꯈ꯭ꯔꯦ꯫ ꯑꯩꯅ ꯅꯨꯡꯁꯤꯕ ꯅꯨꯄꯤꯗꯣ ꯃꯥꯅ ꯃꯨꯟꯈ꯭ꯔꯦ꯫" ꯇꯣꯝꯕꯤ ꯈꯪꯅꯣꯛ ꯊꯤꯡꯕ ꯉꯝꯗ ꯅꯣꯛꯊꯣꯔꯛꯏ꯫ "ꯑꯉꯥꯎꯕ, ꯑꯗꯨꯒꯤ ꯑꯣꯏꯔꯦ ꯅꯪꯅ ꯅꯄꯤꯒ ꯇꯥꯕ ꯃꯈꯩ ꯀꯞꯂꯤꯕꯗꯨꯗꯤ꯫ ꯆꯠꯂꯍꯩ, ꯑꯗꯨꯒꯤꯕꯨ ꯀꯅꯥꯅ ꯀꯞꯅꯒꯦ? ꯅꯄꯤꯗꯨꯝ ꯄꯥꯝꯃꯨꯏ꯫" "ꯌꯦꯡꯉꯣꯏ, ꯏꯃꯥ ꯋꯥ ꯍꯥꯏꯒꯦꯁꯦ꯫ ꯑꯗꯨꯒꯤ ꯃꯔꯝꯒꯤ ꯅꯇꯥꯎꯒ ꯁꯥꯎꯅꯕ ꯌꯥꯗꯦꯀꯣ, ꯊꯦꯝꯕꯨꯡ꯫ ꯅꯨꯄꯤꯒꯤ ꯋꯥꯕꯨ ꯆꯥꯝꯃ ꯆꯥꯝꯃ ꯊꯦꯡꯅꯔꯛꯈꯤꯅꯤꯁꯦ꯫ 100ꯗꯨꯒꯤ ꯃꯅꯨꯡꯗꯅꯦ, ꯏꯆꯥꯅ ꯈꯣꯏꯗꯥꯖꯕ, ꯅꯨꯡꯁꯤꯖꯕꯤ ꯑꯃ ꯀꯣꯛ ꯏꯃꯧ ꯑꯣꯏꯔ ꯂꯣꯏꯔꯦꯗꯅ꯫ ꯑꯁꯤꯒꯤꯕꯨ ꯅꯄꯤ ꯄꯥꯝꯃꯨꯏꯀꯣ, ꯀꯞꯀꯅꯨ꯫ ꯀꯞꯇꯣꯏ ꯁꯔꯨꯛ ꯏꯃꯥꯅ ꯆꯥꯛ ꯂꯣꯏꯔꯕꯅꯦ, ꯅꯕꯨꯛ ꯊꯟꯅ ꯆꯥꯊꯣꯛꯎ ꯂꯥꯎ꯫ ꯆꯥꯛ ꯂꯥꯝꯕꯒꯤꯅꯤ ꯅꯪꯅ ꯀꯞꯂꯤꯗꯣ꯫ ꯆꯥꯛꯄꯨ ꯄꯨꯛ ꯊꯜꯂꯕꯗꯤꯅꯦ, ꯄꯤ ꯇꯥꯅꯤꯡꯕ ꯀꯥꯏ, ꯇꯨꯝꯅꯤꯡꯂꯛꯂꯗꯧꯅꯤ꯫ ꯀꯞꯇꯣꯏ ꯁꯔꯨꯛꯅꯦ, ꯇꯨꯝꯕꯅ ꯐꯕꯅꯤꯀꯣ꯫ ꯂꯥꯛꯑꯣ, ꯂꯥꯛꯑꯣ, ꯏꯃꯥ ꯆꯥꯛ ꯊꯤꯔꯝꯂꯒꯦ꯫" ꯇꯣꯝꯕꯤ ꯉꯥꯡ ꯉꯥꯡꯗꯨꯅ ꯏꯃꯨꯡ ꯆꯪꯈ꯭ꯔꯦ꯫ ꯅꯤꯡꯊꯦꯝꯁꯨ ꯀꯞꯄꯗꯨ ꯇꯣꯛꯂꯒ ꯇꯨꯃꯤꯟꯅ ꯐꯝꯗꯨꯅ ꯂꯩ꯫ ꯅꯥꯀꯜ ꯑꯃꯗꯅ ꯉꯥꯟꯕꯅ ꯃꯌꯨꯝ ꯍꯜꯂꯛꯄꯗ ꯊꯔꯣ ꯁꯪꯕꯤ ꯃꯈꯣꯏꯗ ꯐꯝꯗꯨꯅ ꯃꯃꯥꯒ ꯋꯥꯔꯤ ꯁꯥꯔꯝꯃꯤ꯫ ꯃꯗꯨ ꯎꯕꯗ ꯉꯥꯟꯕ ꯁꯨꯛꯇꯣꯛꯅ ꯃꯪꯒꯣꯟꯗꯅꯤ ꯃꯈꯣꯏꯅ ꯐꯝꯗꯨꯅ ꯋꯥꯔꯤ ꯁꯥꯔꯤꯕꯗꯨ꯫ ꯀꯨꯁꯨꯝꯁꯨ ꯌꯥꯎꯔꯤ꯫ ꯁꯅꯥꯍꯟꯕꯤ ꯃꯆꯥ ꯂꯥꯛꯄ ꯎꯕꯗ ꯅꯣꯛꯂꯒ ꯍꯥꯏꯔꯛꯏ, "ꯁꯅꯥ, ꯍꯜꯂꯛꯂꯕ꯭ꯔꯥ? ꯌꯦꯡꯉꯨ ꯇꯨ, ꯅꯆꯟ ꯊꯔꯣ ꯁꯪꯕꯤꯅꯅꯦ ꯑꯩꯈꯣꯏꯒꯤ ꯑꯦꯟꯁꯥꯡ ꯁꯔꯨꯛ ꯊꯤꯜꯂꯛꯂꯤꯅꯦ꯫ ꯅꯨꯡꯁꯤꯗ꯭ꯔꯥ ꯁꯦ ꯏꯆꯥꯁꯦ?" ꯊꯔꯣ ꯁꯪꯕꯤ ꯈꯖꯤꯛ ꯏꯀꯥꯏꯅ ꯐꯝꯂꯤ, ꯉꯥꯟꯕꯗ ꯌꯦꯡꯕ ꯉꯝꯗ꯫ ꯉꯥꯟꯕ ꯈꯨꯝꯂꯝꯗꯕꯤ ꯏꯃꯨꯡ ꯆꯪꯈꯤꯒꯦ ꯇꯧꯏ꯫ ꯁꯅꯥꯍꯟꯕꯤꯅ, "ꯅꯆꯟꯁꯤꯡ ꯂꯥꯛꯏꯁꯦ ꯉꯥꯏꯍꯥꯛ ꯋꯥꯔꯤ ꯋꯥꯇꯥꯏ ꯁꯥꯟꯅꯒꯦꯗꯤ ꯍꯥꯏꯗꯦ꯫ ꯀꯔꯤꯅꯣ ꯑꯩꯒꯤ ꯏꯆꯥꯁꯤꯕꯣ?" ꯉꯥꯟꯕ ꯍꯟꯅ ꯌꯦꯡꯗ ꯈꯨꯝꯃꯛꯏ, "ꯑꯩ ꯆꯥꯛ ꯂꯥꯝꯂꯤ, ꯑꯗꯨꯏꯅꯦ꯫" ꯁꯤꯈꯛ ꯍꯥꯏꯔꯝ ꯋꯥꯒ ꯃꯈꯥ ꯇꯥꯔꯝꯗ ꯏꯃꯨꯡ ꯆꯪꯈ꯭ꯔꯦ꯫ ꯁꯅꯥꯍꯟꯕꯤ ꯆꯪꯈ꯭ꯔꯤꯕ ꯃꯆꯥꯗ ꯍꯥꯏꯐꯦꯠ ꯌꯦꯡꯂꯝ ꯇꯨꯃꯤꯟꯅ ꯐꯝꯂꯤꯕꯤ ꯊꯔꯣ ꯁꯪꯕꯤꯗ ꯑꯃꯨꯛ ꯑꯣꯟꯁꯤꯟꯗꯨꯅ ꯅꯣꯛꯃꯤ ꯅꯣꯛꯃꯤ ꯍꯥꯏꯔꯛꯏ, "ꯅꯕꯨꯡꯁꯦ ꯄꯥꯠꯇ ꯀꯨꯝꯂꯨꯕꯅꯤ, ꯆꯥꯛ ꯆꯥꯈꯤꯗꯕꯅꯤ, ꯑꯗꯨꯏꯅꯤ꯫ ꯍꯣꯏ ꯃꯥꯏꯒ ꯍꯥꯏꯔꯝꯗ ꯆꯪꯈ꯭ꯔꯤꯕꯁꯦ ꯅꯣꯏ ꯁꯥꯎꯅꯨꯀꯣ꯫" ꯀꯨꯁꯨꯝ ꯅꯣꯛꯂꯒ, "ꯁꯥꯎꯗꯦꯗ ꯏꯅꯦ꯫" ꯊꯔꯣ ꯁꯪꯕꯤ ꯅꯣꯛꯐꯦꯠ ꯅꯣꯛꯐꯦꯠ ꯁꯅꯥꯍꯟꯕꯤꯗ ꯍꯥꯏꯔꯛꯏ, "ꯑꯗꯣ ꯏꯃꯥ, ꯗꯥ ꯉꯥꯟꯕꯁꯦ ꯋꯥ ꯀꯌꯥ ꯉꯥꯡꯗꯕ ꯃꯥꯜꯂꯤ꯫" ꯁꯅꯥꯍꯟꯕꯤꯅ, "ꯉꯥꯡꯕꯅꯤ, ꯉꯥꯡꯕꯅꯤ꯫ ꯅꯨꯄꯥ ꯅꯠꯇꯕꯒꯨꯝ ꯃꯆꯤꯟ ꯑꯣꯟꯊꯣꯛꯅ ꯀꯟꯈ꯭ꯔ ꯄꯣꯠꯅꯤ꯫" ꯊꯔꯣ ꯁꯪꯕꯤꯅ ꯑꯃꯨꯛ, "ꯑꯩꯈꯣꯏꯗꯗꯤ ꯋꯥ ꯀꯌꯥ ꯉꯥꯡꯗꯦ, ꯂꯝꯕꯤꯗ ꯊꯦꯡꯅꯔꯁꯨ ꯅꯣꯡꯃꯇ ꯀꯧꯔꯛꯇꯦ꯫" ꯁꯅꯥꯍꯟꯕꯤ ꯅꯣꯛꯂꯒ, "ꯑꯗꯨꯕꯨꯗꯤ ꯅꯕꯨꯡꯁꯦ ꯅꯨꯄꯤ ꯑꯉꯥꯡꯗꯗꯤ ꯋꯥ ꯀꯌꯥ ꯉꯥꯡꯗꯕꯅꯦ, ꯃꯁꯥꯒꯤꯅꯤ꯫ ꯑꯉꯥꯡ ꯑꯣꯏꯔꯤꯉꯩꯗꯒꯤ ꯇꯧꯔꯛꯂꯕꯅꯦ꯫ ꯑꯗꯣ ꯊꯔꯣ ꯁꯪꯕꯤ, ꯅꯣꯏ ꯏꯃꯥꯗꯨꯕꯨ ꯍꯧꯖꯤꯛꯀꯥꯟ ꯌꯨꯝꯗ ꯁꯨꯝ ꯂꯩꯕ꯭ꯔꯥ? ꯀꯩꯊꯦꯜ ꯆꯠꯄꯗꯨꯗꯤ ꯇꯣꯛꯂꯕ꯭ꯔꯣ?" ꯊꯔꯣ ꯁꯪꯕꯤ ꯏꯪ ꯇꯞꯄꯤ ꯁꯥꯗꯨꯅ ꯇꯞꯅ ꯈꯨꯝꯃꯛꯏ, "ꯍꯣꯏ ꯏꯅꯦ, ꯆꯠꯇ꯭ꯔꯦ꯫ ꯑꯩꯈꯣꯏ ꯇꯥꯆꯧꯅ ꯌꯥꯗ꯭ꯔꯦ꯫ ꯕꯕꯥꯅꯁꯨ ꯇꯣꯛꯂꯣꯅ ꯆꯠꯇ꯭ꯔꯦ꯫ ꯌꯨꯝꯗ ꯁꯨꯝ ꯂꯩꯔꯦ꯫" ꯁꯅꯥꯍꯟꯕꯤꯅ, "ꯑꯩꯁꯦ ꯅꯃꯥꯒꯁꯨ ꯋꯥꯔꯤ ꯑꯃ ꯁꯥꯒꯗꯕꯅꯤ, ꯆꯠꯊꯣꯛꯄ ꯁꯪꯗ ꯂꯩꯔꯦꯅꯦ ꯏꯅꯦꯁꯦ꯫" ꯊꯔꯣ ꯁꯪꯕꯤ ꯄꯥꯎꯈꯨꯝ ꯑꯣꯏꯅ ꯑꯗꯨꯃꯛ ꯎꯝ ꯇꯃꯛ ꯈꯨꯝꯃꯤ꯫ ꯃꯍꯥꯛ ꯉꯁꯥꯏꯗꯒꯤ ꯌꯦꯡꯗ ꯁꯥ ꯊꯣꯡꯖꯤꯜꯗꯨꯗ ꯑꯗꯨꯝ ꯌꯦꯡꯕꯅꯤ꯫ ꯊꯣꯛꯂꯛꯀꯗ꯭ꯔꯥ, ꯊꯣꯛꯂꯛꯀꯗ꯭ꯔꯥ ꯈꯟ, ꯑꯗꯨꯕꯨ ꯊꯣꯛꯂꯛꯇꯦ꯫ ꯆꯪꯈꯤꯕꯗꯒꯤ ꯃꯁꯛ ꯎꯒꯦ ꯐꯪꯗꯦ꯫ ꯃꯤꯒꯤ ꯃꯌꯨꯝꯗ ꯀꯨꯏꯅ ꯂꯩꯕꯁꯨ ꯐꯖꯗ꯭ꯔꯦ ꯈꯟ, ꯁꯅꯥꯍꯟꯕꯤꯗ ꯆꯠꯂꯒꯦ ꯍꯥꯏꯔꯝ ꯃꯌꯨꯝ ꯍꯜꯂꯛꯂꯤ꯫ ꯉꯥꯟꯕ ꯎꯅꯕ ꯐꯪꯅꯕ ꯑꯦꯟꯁꯥꯡ ꯊꯤꯟꯕ ꯁꯥ ꯀꯨꯁꯨꯝꯒ ꯂꯣꯏꯅꯅ ꯏꯀꯥꯏ ꯈꯪꯗꯕꯤ ꯁꯛꯂꯣꯟ ꯂꯧ ꯂꯥꯛꯈꯤꯕꯅꯤ꯫ ꯃꯥꯇꯕꯨ ꯎꯔꯕꯗꯤ ꯈꯟ, ꯑꯗꯨꯕꯨ ꯅꯤꯄꯥ ꯃꯥꯕꯨ ꯌꯦꯡꯕ ꯄꯦꯜꯍꯧꯗ꯭ꯔꯦ꯫ ꯀꯨꯏꯅ ꯌꯦꯡꯖꯅꯤꯡꯕ ꯁꯛꯇꯝꯗꯣ ꯌꯦꯡꯕ ꯐꯪꯂꯛꯇ꯭ꯔꯦ꯫ ꯃꯥꯏꯊꯣꯡ ꯁꯨꯛꯅ ꯃꯥꯒꯤ ꯀꯥꯗ ꯆꯪꯗꯨꯅ ꯃꯪꯗꯨꯅ ꯂꯩꯈ꯭ꯔꯦ ꯊꯔꯣꯁꯪꯕꯤ꯫ ꯀꯨꯁꯨꯝꯁꯨ ꯃꯌꯨꯝꯗ ꯑꯗꯨꯃꯛ ꯍꯟꯈ꯭ꯔꯕꯅꯤ꯫ ꯅꯨꯃꯤꯗꯥꯡ ꯋꯥꯏꯔꯝ ꯈꯖꯤꯛ ꯈꯖꯤꯛ ꯃꯝꯁꯤꯜꯂꯛꯂꯤ, ꯅꯨꯡꯁꯥ ꯃꯉꯥꯜ ꯎꯒꯦ ꯐꯪꯈꯤꯗ꯭ꯔꯦ꯫ ꯎꯆꯦꯛ ꯋꯥꯌꯥ ꯁꯪꯒꯨ ꯁꯪꯒꯨ ꯄꯨꯟꯁꯦꯟ ꯑꯇꯤꯌꯥꯗꯨꯗ ꯄꯥꯏꯔꯤ꯫ ꯂꯧꯕꯨꯛꯇ ꯂꯧ ꯌꯩꯕ ꯈꯥꯎꯕ ꯆꯠꯂꯨꯕꯁꯤꯡꯁꯨ ꯁꯟ ꯒꯥꯔꯤꯁꯤꯡꯗ ꯇꯣꯡꯗꯨꯅ ꯃꯌꯨꯝ ꯍꯟꯅꯔꯛꯂꯤ꯫ ꯉꯁꯤꯗꯤ ꯂꯩꯅꯥꯁꯨ ꯃꯌꯨꯝꯗ ꯉꯟꯅ ꯃꯝꯗ꯭ꯔꯤꯉꯩ ꯍꯟꯒꯦ ꯈꯟ ꯃꯥꯒꯤ ꯍꯤꯗꯣ ꯂꯩꯔꯥꯏ ꯃꯄꯥꯜꯗ ꯃꯈꯣꯡ ꯆꯦꯠꯁꯤꯟꯅ ꯌꯨꯡꯂꯤꯕ ꯎꯈꯣꯛꯇꯨꯗ ꯊꯧꯔꯤꯅ ꯆꯦꯠꯅ ꯄꯨꯟꯁꯤꯜꯂꯝ ꯃꯌꯨꯝ ꯇꯥꯕ ꯂꯝꯕꯤ ꯑꯗꯣꯝꯗ ꯂꯥꯛꯄ ꯍꯧꯏ꯫ ꯄꯨꯛꯅꯤꯡ ꯇꯅꯤꯛ ꯇꯅꯤꯛꯄ, ꯏꯅꯨꯡꯇ ꯅꯨꯡꯁꯤꯕ ꯁꯟꯙ꯭ꯌꯥꯒꯤ ꯃꯇꯝꯅꯤ꯫ ꯂꯤꯔꯤ ꯂꯤꯔꯤ ꯃꯥꯂꯪꯅꯗꯤ ꯇꯞꯂꯤ ꯇꯞꯂꯤ ꯁꯤꯠ, ꯂꯣꯛꯇꯥꯛ ꯃꯥꯒꯤ ꯐꯖꯕ ꯁꯛꯇꯝ ꯑꯗꯨꯒ ꯄꯨꯛꯅꯤꯡ ꯍꯨꯅ ꯐꯖꯩ꯫ ꯇꯞꯂꯤ ꯇꯞꯂꯤ ꯂꯝꯕꯤꯗꯨꯗ ꯁꯨꯝ ꯂꯥꯛꯄꯗꯣ ꯂꯩꯅꯥ ꯑꯋꯥꯕ ꯄꯨꯝꯕ ꯀꯥꯎꯈꯤꯕꯒꯨꯝ ꯇꯧ꯫ ꯅꯨꯃꯤꯗꯥꯡ ꯋꯥꯏꯔꯝꯒꯤ ꯑꯗꯨꯛ ꯄꯨꯛꯅꯤꯡ ꯍꯨꯅ ꯐꯖꯔꯤꯕ ꯂꯣꯛꯇꯥꯛ ꯃꯥꯕꯨ ꯎꯔꯨꯕꯗ ꯊꯃꯣꯏꯗꯨ ꯇꯅꯤꯛ ꯇꯅꯤꯛ ꯂꯥꯎꯏ꯫ ꯆꯤꯝꯕꯥꯜꯗ ꯃꯃꯣꯟꯁꯨ ꯅꯣꯛꯏ, ꯃꯔꯝ ꯂꯩꯇ ꯃꯔꯝ ꯆꯥꯗ꯫ ꯑꯁꯨꯝ ꯂꯥꯛꯄꯅ ꯃꯌꯨꯝꯒꯤ ꯊꯣꯡꯒꯥꯜꯗꯨ ꯌꯧꯔꯦ꯫ ꯀꯣꯟ ꯆꯩꯁꯤꯡꯗꯣ ꯁꯠꯇꯣꯛꯂꯤꯉꯩ ꯇꯨꯡꯗꯒꯤ ꯈꯣꯟꯖꯦꯜ ꯑꯃꯅ ꯀꯧꯔꯛꯏ, "ꯇꯥꯕ꯭ꯔꯣ? ꯀꯩꯅꯣꯝꯇ?" ꯂꯩꯅꯥ ꯃꯃꯥꯏꯗꯣ ꯐꯠ ꯑꯣꯟꯊꯣꯔꯛꯇꯨꯅ ꯀꯅꯥꯅꯣ ꯌꯦꯡꯉꯛꯏ꯫ ꯑꯗꯨꯕꯨ ꯃꯥꯏꯊꯣꯡꯗꯣ ꯈꯖꯤꯛ ꯁꯨꯛꯂꯒ ꯌꯦꯡꯗꯨꯅ ꯂꯩꯈꯤ꯫ ꯂꯦꯞꯂꯝꯕ ꯅꯣꯛꯃꯤꯕ ꯁꯛꯇꯝ ꯑꯗꯨꯒ ꯃꯉꯣꯟꯗ ꯌꯦꯡ, ꯃꯌꯨꯝ ꯈꯪꯒꯦ ꯈꯟ ꯏꯟꯅꯗꯨꯅ ꯂꯥꯛꯈꯤꯕꯅꯤ꯫ ꯅꯨꯄꯤꯁꯤꯒꯤ ꯃꯇꯨꯡ ꯍꯧꯖꯤꯛꯅ ꯂꯦꯞꯂꯤ ꯃꯣꯃꯣꯟ ꯑꯗꯨꯃꯛ ꯅꯣꯛꯂꯒ꯫ ꯂꯩꯅꯥ ꯍꯥꯏꯅꯤꯡꯗꯅ ꯁꯣꯔ ꯑꯃ ꯁꯥꯡꯅ ꯍꯣꯟꯇꯣꯛꯂꯒ ꯍꯥꯏꯔꯛꯏ, "ꯀꯩ ꯊꯕꯛꯀꯤ? ꯏꯃꯥ ꯎꯅꯗꯣꯏꯔꯥ? ꯏꯃꯥꯗꯤ ꯀꯩꯊꯦꯜꯗꯒꯤ ꯀꯨꯝꯂꯛꯇ꯭ꯔꯤꯌꯦ, ꯍꯌꯦꯡ ꯑꯣꯏꯅ ꯂꯥꯛꯄꯤꯔꯣ꯫" ꯁꯤ ꯍꯥꯏꯔꯝ ꯋꯥ ꯃꯈꯥ ꯇꯥꯔꯝꯗ ꯆꯪꯈꯤꯒꯦ ꯇꯧꯏ꯫ ꯉꯥꯟꯕ ꯂꯩꯅꯥꯕꯨ ꯈꯥꯝꯗꯨꯅ ꯇꯞꯅ ꯍꯥꯏꯔꯛꯏ, "ꯉꯥꯏꯈꯨꯋꯣ, ꯁꯤ ꯂꯧꯈꯨꯋꯣ꯫" ꯂꯩꯅꯥ ꯑꯣꯟꯊꯣꯛꯂꯨꯔꯕ ꯃꯃꯥꯏ ꯑꯗꯨ ꯑꯃꯨꯛ ꯂꯩꯁꯤꯜꯂꯛꯇꯨꯅ ꯌꯦꯡꯂꯛꯏ꯫ ꯉꯥꯟꯕ ꯇꯣꯡꯒꯣꯜ ꯑꯗꯨ ꯂꯩꯅꯥꯗ ꯄꯤꯗꯨꯅ ꯅꯣꯛꯃꯤ ꯅꯣꯛꯃꯤ ꯍꯥꯏꯔꯛꯏ, "ꯅꯣꯏ ꯏꯃꯥ ꯎꯅꯕ ꯂꯥꯛꯄ ꯅꯠꯇꯦꯗ, ꯇꯣꯡꯒꯣꯟꯁꯦ ꯄꯤꯕ ꯂꯥꯛꯄꯅꯤ꯫ ꯁꯦ, ꯅꯪꯒꯤ ꯇꯣꯡꯒꯣꯟꯗꯨꯅꯤ꯫" ꯂꯩꯅꯥ ꯄꯤꯔꯛꯂꯤꯕ ꯇꯣꯡꯒꯣꯜꯗꯨ ꯇꯞꯅ ꯂꯧꯁꯤꯜꯂꯤ꯫ ꯉꯥꯟꯕ ꯋꯥ ꯃꯈꯥ ꯇꯥꯅ ꯑꯃꯨꯛꯁꯨ ꯍꯥꯏꯔꯛꯏ, "ꯋꯥ ꯑꯃꯇ ꯍꯥꯏꯒꯦ, ꯌꯥꯒꯗ꯭ꯔꯥ?" ꯂꯩꯅꯥ ꯉꯥꯏꯍꯥꯛ ꯈꯟꯖꯥꯅꯩ꯫ ꯃꯁꯤꯒꯤ ꯅꯤꯄꯥꯁꯤꯒꯤ ꯃꯇꯧꯁꯦ ꯃꯍꯥꯛ ꯒ꯭ꯌꯥꯟ ꯇꯥꯕ ꯉꯝꯗꯦ꯫ ꯑꯗꯨꯕꯨ ꯈꯨꯝꯕꯗꯤ ꯈꯨꯝꯂꯛꯏ, "ꯍꯥꯏꯕꯨꯗꯤ ꯍꯥꯏꯌꯣ, ꯑꯗꯨ ꯀꯩꯅꯣ ꯈꯪꯗꯅ ꯍꯥꯟꯅ ꯌꯥꯅꯤ ꯍꯥꯏꯕꯗꯤ ꯑꯩ ꯍꯥꯏꯔꯣꯏ꯫" ꯉꯥꯟꯕ ꯈꯖꯤꯛ ꯅꯣꯛꯏ ꯄꯥꯎꯈꯨꯝꯗꯨꯗ꯫ "ꯍꯌꯦꯡ ꯉꯥꯏꯔꯒꯦ, ꯍꯧꯖꯤꯛꯇꯤ ꯉꯝꯗꯧ ꯃꯥꯟꯗ꯭ꯔꯦ ꯍꯥꯏꯕ꯫" ꯂꯩꯅꯥ ꯍꯥꯏꯐꯦꯠ ꯌꯦꯡꯂꯝꯂꯒ ꯀꯔꯤꯁꯨ ꯍꯥꯏꯔꯝꯗ ꯇꯣꯡꯒꯣꯜꯗ ꯄꯥꯏꯗꯨꯅ ꯃꯌꯨꯝꯂꯣꯝꯗ ꯆꯪꯕ ꯍꯧꯈ꯭ꯔꯦ꯫ ꯉꯥꯟꯕ ꯆꯪꯈ꯭ꯔꯤꯕꯤ ꯂꯩꯅꯥꯗ ꯌꯦꯡ ꯅꯣꯛꯃꯤ ꯅꯣꯛꯃꯤ ꯇꯥꯅꯕ ꯈꯖꯤꯛ ꯍꯧꯅ ꯍꯥꯏꯔꯛꯏ, "ꯑꯩ ꯍꯌꯦꯡꯗꯤ ꯁꯣꯏꯗꯕꯤ ꯍꯥꯏꯗꯣꯏꯅꯤꯀꯣ꯫ ꯅꯪꯕꯨꯁꯨ ꯄꯥꯠꯇ ꯉꯥꯏꯔꯝꯗꯣꯏꯅꯤ꯫ ꯑꯩ ꯅꯪꯕꯨ ꯉꯥꯏꯔꯝꯒꯦ꯫ ꯁꯤꯃꯇꯪꯗꯤ ꯅꯪꯅ ꯀꯥꯎꯕꯤꯅꯨꯀꯣ꯫ ꯑꯩ ꯅꯪꯕꯨ ꯉꯥꯏꯔꯝꯒꯦ꯫" ꯇꯥꯁꯤꯟꯅꯗꯤ ꯑꯗꯨꯃꯛ ꯄ꯭ꯔꯞ ꯄ꯭ꯔꯞ ꯍꯥꯊꯨ ꯍꯥꯊꯨ ꯏꯃꯨꯡꯂꯣꯝꯗ ꯆꯪꯂꯛꯂꯤ꯫ ꯃꯤꯍꯨꯜ ꯃꯥꯁꯨ ꯅꯍꯥꯟ ꯃꯈꯩꯒ ꯃꯥꯟꯅꯗ ꯄꯪꯆꯣꯡꯗ ꯆꯣꯡꯏ꯫ ꯂꯩꯅꯥ ꯇꯐꯤꯡ ꯇꯐꯤꯡ ꯃꯈꯣꯡꯗꯨ ꯊꯥꯡꯗꯨꯅ ꯆꯥꯛꯈꯨꯝꯂꯣꯝꯗ ꯆꯪꯂꯛꯄꯅꯤ꯫ ꯈꯪꯄ꯭ꯔꯦꯛ ꯍꯦꯛ ꯈꯪꯉꯤ ꯃꯁꯥꯗꯨ ꯉꯛꯅ ꯈꯖꯤꯛ ꯆꯠꯊꯣꯛꯇꯨꯅ ꯂꯦꯞꯂꯒ ꯂꯩ꯫ ꯍꯦꯟꯕꯤ ꯆꯥꯛꯈꯨꯝꯗꯨꯗ ꯆꯥꯛ ꯊꯣꯡꯂꯝꯃꯤ꯫ ꯏꯁꯩꯒ ꯉꯪꯂꯒ ꯃꯣꯟꯗꯥ ꯅꯨꯡꯉꯥꯏꯅ꯫ ꯃꯗꯨ ꯎꯕꯗꯅꯤ ꯂꯩꯅꯥꯅ ꯉꯛꯅ ꯌꯦꯡꯗꯨꯅ ꯂꯩꯈ꯭ꯔꯤꯕꯗꯨ꯫ ꯍꯦꯟꯕꯤ ꯆꯥꯛꯈꯨꯝꯗ ꯃꯤ ꯆꯪꯂꯛꯄꯒꯤ ꯁꯥꯃꯤꯜ ꯐꯪꯕꯗ ꯃꯃꯥꯏꯗꯨ ꯂꯩꯊꯣꯛꯂꯒ ꯌꯦꯡꯂꯛꯄꯗꯗꯤ ꯂꯩꯅꯥ ꯂꯦꯞꯂꯝꯂꯤꯕꯗꯨ ꯎꯕꯗ ꯍꯔꯥꯎ ꯍꯔꯥꯎꯅꯒ ꯀꯧꯔꯛꯏ꯫ "ꯍꯩꯃꯥ, ꯅꯪ ꯍꯜꯂꯛꯂꯕ꯭ꯔꯥ? ꯅꯈꯣꯡ ꯅꯈꯨꯠꯀꯥꯗꯣ ꯍꯥꯝꯗꯣꯛꯂꯨꯔꯣ꯫ ꯁꯤꯗ ꯃꯩ ꯌꯥꯏꯔꯨ ꯂꯥꯛꯑꯣ꯫ ꯅꯁꯥꯗꯨ ꯏꯪꯂꯝꯂꯅꯤꯅꯦ꯫ ꯏꯃꯥꯁꯨꯅꯦ ꯆꯥꯛ ꯃꯩ ꯊꯥꯒꯠꯄ ꯍꯧꯔꯝꯂꯤꯕꯅꯤ꯫ ꯆꯠꯂꯣ, ꯆꯠꯂꯣ, ꯅꯈꯣꯡ ꯅꯈꯨꯠ ꯍꯥꯝꯂꯨꯔꯣ꯫" ꯂꯩꯅꯥ ꯃꯥꯗꯤ ꯉꯛꯄ ꯍꯥꯏꯕꯕꯨ ꯄꯨꯡꯉꯛ ꯉꯛꯂꯤ꯫ ꯑꯁꯨꯛ ꯀꯨꯏꯕ ꯆꯍꯤ ꯑꯁꯤ ꯅꯣꯡꯃꯇ ꯃꯃꯥ ꯍꯦꯟꯕꯤꯒꯤ ꯆꯤꯟꯕꯥꯜꯗꯒꯤ ꯅꯨꯡꯁꯤꯕ ꯋꯥꯍꯩ ꯋꯥꯇꯥ ꯑꯃꯠꯇ ꯇꯥꯔꯛꯇ꯭ꯔꯤꯕꯅꯤ꯫ ꯑꯗꯨꯒ ꯉꯁꯤ ꯏꯈꯪ ꯈꯪꯍꯧꯗ ꯃꯃꯥꯒꯤ ꯆꯤꯟꯕꯥꯜꯗꯒꯤ ꯃꯥꯕꯨ ꯈꯖꯤꯛ ꯅꯨꯡꯁꯤꯕ ꯋꯥꯒ ꯍꯥꯏꯔꯛꯄꯁꯤꯗꯗꯤ ꯂꯩꯅꯥ ꯃꯄꯤ ꯏꯔꯥ ꯆꯦꯟ ꯃꯃꯥꯗ ꯌꯦꯡꯖꯔꯛꯏ꯫ ꯃꯄꯨꯛꯅꯤꯡꯁꯨ ꯌꯥꯝꯅ ꯅꯨꯡꯁꯤꯔꯦ, ꯃꯊꯃꯣꯏꯗꯣ ꯈꯖꯤꯛ ꯆꯥꯎꯊꯣꯛꯆꯩ, ꯃꯃꯥꯅ ꯃꯥꯕꯨ ꯅꯨꯡꯁꯤꯕꯤꯔꯛꯂꯦ ꯈꯟꯕꯗ꯫ ꯍꯦꯟꯕꯤ ꯂꯩꯅꯥꯅ ꯆꯠꯇ ꯑꯗꯨꯃꯛ ꯂꯦꯞꯂꯒ ꯃꯥꯕꯨ ꯃꯨꯟꯅ ꯌꯦꯡꯗꯨꯅ ꯂꯩꯈꯤꯕꯗꯨꯗ ꯑꯃꯨꯛꯁꯨ ꯅꯨꯡꯁꯤꯅ ꯍꯥꯏꯔꯛꯏ ꯃꯣꯃꯣꯟꯒ ꯅꯣꯛꯇꯨꯅ꯫ "ꯍꯩꯃꯥ, ꯑꯁꯨꯝ ꯑꯩꯕꯨ ꯌꯦꯡꯗꯨꯅ ꯂꯩꯔꯦꯅꯦ꯫ ꯆꯠꯂꯣꯅꯦ, ꯅꯈꯣꯡ ꯆꯥꯝꯊꯣꯛꯂꯨꯔꯣ꯫" ꯂꯩꯅꯥ ꯏꯔꯥ ꯊꯥꯡꯂꯕ ꯃꯤꯠꯂꯨ ꯑꯅꯤꯗꯨꯅ ꯃꯃꯥꯗꯨ ꯅꯨꯡꯁꯤꯅ ꯌꯦꯡ, ꯃꯣꯃꯣꯟ ꯅꯣꯛꯅ ꯃꯀꯣꯛꯇꯣ ꯅꯣꯝꯂꯝꯂꯒ ꯃꯅꯤꯡ ꯊꯣꯡ ꯂꯣꯝꯗ ꯃꯈꯣꯡ ꯃꯈꯨꯠ ꯍꯥꯝꯕ ꯊꯣꯛꯈ꯭ꯔꯦ꯫ ꯍꯧꯖꯤꯛꯇ ꯃꯣꯃꯣꯟ ꯅꯣꯛꯄ ꯃꯥꯏꯊꯣꯡꯅ ꯂꯩꯇꯦꯡꯂꯝꯕꯤ ꯍꯦꯟꯕꯤꯒꯤ ꯃꯥꯏꯊꯣꯡ ꯑꯗꯣ ꯈꯨꯗꯛꯇ ꯍꯣꯡꯈ꯭ꯔꯦ꯫ ꯃꯃꯤꯠꯇꯨꯅ ꯑꯌꯦꯡꯕ ꯑꯃꯗ ꯌꯦꯡꯗꯨꯅ ꯃꯆꯤꯜ ꯆꯤꯡꯂꯞ ꯅꯣꯛꯂꯒ ꯃꯆꯤꯜꯗ ꯎꯁꯤꯠꯇꯅ ꯁꯣꯜꯂꯤ꯫ "ꯅꯪꯕꯨ ꯑꯩꯅ ꯅꯨꯡꯁꯤꯅꯤ ꯈꯟꯕ꯭ꯔꯥ? ꯑꯣꯏꯊꯣꯛꯇꯕꯅꯤ꯫ ꯅꯪꯕꯨ ꯏꯆꯥꯒꯨꯝ ꯅꯨꯡꯁꯤꯕꯗꯤ ꯑꯣꯏꯊꯣꯛꯇꯕꯅꯤ꯫ ꯀꯨꯝꯍꯩꯅꯤ, ꯍꯦꯟꯕꯤ, ꯑꯩꯒꯤ ꯀꯨꯝꯍꯩ꯫ ꯅꯪꯕꯨ ꯑꯩꯅ ꯑꯩꯒꯤ ꯁꯥꯁꯤꯟꯅꯕ ꯅꯨꯡꯁꯤꯕꯅ ꯁꯨꯝꯗꯨꯅ ꯅꯪꯕꯨ ꯑꯩꯅ ꯄꯨꯅꯤꯡꯕ ꯃꯥꯏꯀꯩꯗ ꯄꯨꯒꯅꯤ꯫ ꯅꯪꯗꯤ ꯏꯆꯥ ꯅꯠꯇꯦ꯫ ꯅꯪꯕꯨ ꯑꯩꯅ ꯀꯩꯗꯧꯅꯨꯡꯗ ꯅꯨꯡꯁꯤꯕ ꯈꯛ ꯉꯝꯂꯣꯏ, ꯁꯨꯡꯉꯝ ꯉꯝꯂꯣꯏ꯫" ꯈꯖꯤꯛ ꯅꯨꯡꯁꯤꯕ ꯄꯣꯛꯄꯤꯔꯦ ꯈꯜꯂꯨꯕ ꯁꯥꯁꯤꯟꯅꯕ ꯇꯥꯠꯀꯤ ꯃꯤꯅꯨꯡꯁꯤ ꯑꯣꯏꯔꯝꯂꯦ꯫ ꯑꯄꯪꯕꯤ ꯆꯝꯖꯕꯤ ꯃꯥꯒꯤ ꯄꯨꯟꯁꯤꯕꯨ ꯁꯥꯟꯅꯅꯤꯡꯕ ꯃꯑꯣꯡꯗ ꯁꯥꯟꯅꯒꯦ ꯈꯜꯂꯤ꯫ ꯃꯃꯥꯅꯤ ꯍꯥꯏꯔꯤꯕꯤꯗꯨꯅ ꯃꯤꯅꯨꯡꯁꯤ ꯈꯪꯗꯕꯤ ꯑꯗꯨꯅ꯫ ꯅꯥꯀꯜ ꯑꯃꯗꯅ ꯈꯝꯕ꯫ ꯁꯟꯙ꯭ꯌꯥ ꯃꯝꯁꯤꯜꯂꯛꯄ ꯃꯇꯝ ꯑꯁ꯭ꯋꯥꯏꯗ ꯂꯩꯔꯛ ꯀꯣꯟꯁꯥꯡ ꯑꯗꯨꯗ ꯍꯛꯆꯥꯡ ꯁꯥꯖꯦꯜ ꯇꯧꯕ ꯁꯥꯗꯨꯅ ꯀꯣꯏꯆꯠ ꯍꯪꯒꯠ ꯍꯟꯗ ꯆꯠꯄꯤ ꯁꯥꯟꯅꯔꯤ꯫ ꯐꯅꯗꯤ ꯀꯨꯏꯔꯦ ꯃꯥꯅ ꯑꯁꯨꯝ ꯆꯠꯄꯤ ꯁꯥꯟꯅꯔꯤꯕꯁꯤ꯫ ꯈꯔ ꯈꯔꯗꯒꯤ ꯄꯨꯡꯃꯝ ꯃꯝꯂꯕꯅꯤ꯫ ꯃꯤ ꯀꯅꯥꯁꯨ ꯂꯝꯕꯤꯗꯨꯗ ꯆꯠꯄ ꯎꯗꯦ꯫ ꯃꯝꯁꯤꯜꯂꯛꯄꯒꯤ ꯃꯌꯨꯝ ꯃꯌꯨꯝꯗ ꯂꯦꯡꯗ ꯃꯩ ꯇꯦꯛꯇꯨꯅ ꯂꯩꯅꯤ꯫ ꯏꯪꯕꯁꯤꯗ ꯃꯄꯥꯜ ꯊꯣꯛꯅꯗꯦ꯫ ꯈꯝꯕ ꯋꯥꯔꯛꯂꯕ꯭ꯔꯥ, ꯂꯝꯕꯤꯒꯤ ꯈꯔ ꯇꯣꯡꯈꯠꯄ ꯈꯣꯡꯕꯥꯜꯒ ꯇꯥꯏꯅꯕ ꯂꯝꯕꯦꯜ ꯃꯇꯥꯏ ꯋꯥꯏꯗꯨꯗ ꯐꯝꯗꯨꯅ ꯉꯥꯏꯍꯥꯛ ꯂꯩ꯫ ꯃꯌꯨꯝꯗꯗꯤ ꯃꯍꯥꯛ ꯍꯟꯗꯦ꯫ ꯁꯨꯝ ꯐꯝꯗꯨꯅ ꯂꯩꯔꯤꯉꯩ ꯃꯥꯒ ꯆꯍꯤ ꯂꯦꯡꯒꯥ ꯑꯣꯏꯕ ꯑꯍꯜ ꯅꯨꯄꯥ ꯑꯃ ꯃꯈꯣꯡꯒ ꯍꯥꯏ ꯍꯥꯏꯗꯨꯅ ꯂꯥꯛꯏ꯫ ꯌꯨ ꯉꯥꯎꯕ ꯃꯥꯜꯂꯤ ꯃꯇꯧꯗꯣ꯫ ꯑꯍꯜ ꯑꯣꯏꯔꯕꯁꯨ ꯌꯨꯗ ꯉꯥꯎꯕ ꯍꯅꯨꯕꯅꯤ꯫ ꯈꯝꯕ ꯐꯝꯂꯝꯕꯗꯒꯤ ꯍꯧꯒꯠ ꯅꯤꯄꯥꯗꯨꯒꯤ ꯅꯥꯛꯇ ꯆꯪꯁꯤꯜꯂꯛꯇꯨꯅ ꯍꯔꯥꯎ ꯍꯔꯥꯎꯅ ꯀꯧꯔꯛꯏ, "ꯏꯇꯥꯎ, ꯏꯇꯥꯎ ꯃꯅꯤ ꯅꯠꯇ꯭ꯔꯣ?" ꯌꯨ ꯉꯥꯎꯕ ꯅꯤꯄꯥꯗꯨ ꯈꯝꯕꯗ ꯐꯠ ꯌꯦꯡꯂꯛ, ꯅꯣꯛꯐꯦꯠ ꯅꯣꯛꯐꯦꯠ ꯃꯔꯣꯟ ꯐꯥꯏꯔꯤ ꯐꯥꯏꯔꯤ ꯍꯥꯏꯔꯛꯏ, "ꯃꯥꯅꯤꯅꯦ, ꯑꯩ ꯃꯅꯤꯅꯤꯅꯦ꯫ ꯅꯪꯗꯤ ꯏꯇꯥꯎ ꯈꯝꯕ ꯅꯠꯇ꯭ꯔꯣ?" ꯈꯝꯕ ꯅꯣꯛꯂꯒ, "ꯃꯥꯅꯤꯅꯦ ꯏꯇꯥꯎ, ꯏꯇꯥꯎꯕꯨ ꯀꯗꯣꯝ ꯆꯠꯂꯨꯕꯅꯣ?" ꯃꯅꯤꯅ, "ꯁꯨꯝ ꯊꯕꯛ ꯑꯃ ꯆꯠꯂꯨꯕꯅꯤ, ꯏꯇꯥꯎꯗꯤ ꯀꯗꯣꯝ ꯆꯠꯂꯨꯕ?" ꯈꯝꯕꯅ ꯑꯃꯨꯛ, "ꯑꯩꯁꯨ ꯍꯛꯆꯥꯡ ꯁꯥꯖꯦꯜ ꯇꯧꯕ ꯉꯥꯏꯍꯥꯛ ꯁꯨꯝ ꯂꯥꯛꯂꯝꯕꯅꯤ꯫" ꯃꯅꯤ ꯅꯣꯛꯐꯦꯠ ꯅꯣꯛꯐꯦꯠ ꯃꯔꯣꯟ ꯐꯥꯏꯔꯤ ꯐꯥꯏꯔꯤ ꯍꯥꯏꯔꯛꯏ, "ꯏꯇꯥꯎ, ꯏꯇꯥꯎ ꯍꯣꯏꯗꯤ ꯀꯃꯥꯏꯅ ꯇꯧꯕꯅꯣ? ꯍꯅꯨꯔꯕꯁꯨ ꯎꯟꯁꯥꯒꯗꯣ ꯑꯃꯠꯇ ꯈꯨꯏꯖꯟꯗꯦ꯫ ꯑꯩꯈꯣꯏꯗꯤ ꯎꯟꯁꯥꯒꯁꯦ ꯂꯣꯏꯅ ꯈꯨꯏꯖꯜꯂꯦ꯫" ꯈꯝꯕ ꯌꯥꯝꯅ ꯄꯣꯡꯅ ꯅꯣꯛꯂꯒ ꯈꯨꯝꯃꯛꯏ, "ꯖꯨꯇꯣꯟ ꯌꯥꯝꯅ ꯀꯜꯂꯤ ꯏꯇꯥꯎ꯫ ꯑꯩꯗꯤ ꯆꯝꯐꯨꯠꯀ ꯑꯃꯠꯇ ꯆꯥꯕ ꯅꯠꯇꯦ, ꯍꯅꯨꯈꯤꯅꯤ ꯍꯥꯏꯗꯅ꯫ ꯑꯗꯨꯒꯤꯅꯤ ꯑꯩꯅ ꯎꯟꯁꯥ ꯈꯨꯏꯗ ꯍꯧꯖꯤꯛ ꯐꯥꯎ ꯂꯩꯔꯤꯕ꯫" ꯑꯣꯏꯗ ꯄꯥꯗꯕ ꯈꯝꯕꯒꯤ ꯋꯥꯍꯩꯁꯤꯡꯗꯣ ꯏꯄꯪ ꯄꯪꯖꯕ ꯃꯅꯤ ꯃꯥꯗꯤ ꯊꯥꯖꯔꯤ꯫ ꯈꯝꯕ ꯃꯅꯤꯒꯤ ꯅꯥꯛ ꯈꯖꯤꯛ ꯆꯪꯁꯤꯟ ꯇꯞꯅ ꯍꯥꯏꯔꯛꯏ, "ꯏꯇꯥꯎꯕꯨ ꯉꯁꯤꯒꯤ ꯊꯛꯄ ꯄꯦꯜꯂꯕ꯭ꯔꯣ? ꯈꯔꯒ ꯄꯥꯏꯈꯤꯁꯤꯔꯥ? ꯑꯩꯁꯨ ꯉꯁꯤꯗꯤ ꯌꯨ ꯈꯖꯤꯛ ꯊꯛꯅꯤꯡꯉꯦ꯫ ꯏꯇꯥꯎꯅ ꯇꯜꯂꯒꯗꯤ ꯑꯩ ꯁꯨꯝ ꯏꯇꯣꯝꯇ꯫" ꯍꯥꯏꯕꯒ ꯅꯪꯗꯦ, ꯌꯨꯅꯦꯕꯨ ꯍꯥꯏꯔꯕꯗꯤ ꯊꯛꯂꯤꯒꯦꯗꯗ ꯂꯩꯔꯕ ꯃꯅꯤ꯫ ꯇꯞ ꯇꯥꯅ ꯐꯦꯔꯦ ꯐꯦꯔꯦ ꯍꯥꯏꯕ ꯃꯈꯩ ꯉꯥꯎꯔꯕꯗꯨ ꯐꯥꯎꯕ ꯊꯛꯅꯤꯡꯂꯤꯕ ꯃꯥꯜꯂꯤ, ꯐꯠ ꯍꯦꯛꯇꯃꯛ ꯈꯨꯝꯂꯛꯏ꯫ "ꯌꯥꯏ ꯀꯩꯅꯣ ꯏꯇꯥꯎ, ꯊꯛꯊꯁꯤ ꯍꯥꯏꯔꯤꯅꯤ꯫ ꯂꯥꯎ ꯆꯠꯁꯤ, ꯕꯤꯅꯥ ꯁꯈꯤꯒꯤꯗ ꯍꯦꯛꯇ ꯆꯠꯁꯤ꯫ ꯃꯥꯒꯤꯗꯤ ꯃꯌꯨꯝꯗ ꯑꯗꯨꯃꯛ ꯐꯝꯕ ꯌꯥꯕꯅꯤ꯫ ꯑꯗꯣ ꯏꯇꯥꯎ, ꯑꯩ ꯁꯦꯜꯗꯤ ꯌꯥꯎꯗ꯭ꯔꯦꯀꯣ꯫" ꯈꯝꯕ ꯅꯣꯛꯂꯒ, "ꯏꯇꯥꯎꯅ ꯀꯩꯒꯤ ꯁꯦꯜ ꯄꯨꯊꯣꯛꯇꯣꯏꯅꯣ? ꯅꯇꯥꯎ ꯑꯩꯅ ꯂꯣꯏꯅ ꯄꯨꯊꯣꯛꯀꯅꯤ꯫ ꯑꯗꯨꯒꯤꯗꯤ ꯅꯪ ꯋꯥꯒꯅꯨ꯫" ꯑꯅꯤꯗꯣ ꯌꯨꯌꯣꯟꯕꯤ ꯕꯤꯅꯥ ꯁꯈꯤꯒꯤꯗ ꯂꯥꯛꯃꯤꯟꯅꯩ꯫ ꯕꯤꯅꯥ ꯁꯈꯤꯒꯤ ꯊꯣꯡꯒꯥꯜꯁꯨ ꯌꯧꯔꯦ꯫ ꯈꯝꯕ ꯃꯅꯤꯗ ꯑꯁꯨꯝꯅ ꯍꯥꯏꯔꯛꯏ, "ꯏꯇꯥꯎ, ꯁꯨꯃꯥꯏꯅ ꯇꯧꯁꯤ꯫ ꯏꯇꯥꯎꯅ ꯊꯛꯅꯕꯗꯣ ꯂꯧꯕꯤꯔꯛꯑꯣ꯫ ꯁꯤꯗ ꯐꯝꯕꯗꯨꯗꯤ ꯑꯩ ꯐꯝꯅꯤꯡꯗ꯭ꯔꯦ꯫ ꯂꯩꯀꯥꯏ ꯂꯝꯄꯥꯛꯇ ꯑꯣꯏꯅ ꯒ꯭ꯌꯥꯟ ꯇꯥꯅ ꯐꯝꯂꯒ ꯊꯛꯂꯨꯁꯦ꯫" ꯃꯅꯤ ꯀꯔꯤꯁꯨ ꯌꯦꯜꯂꯛꯇꯦ꯫ ꯍꯣꯏ ꯍꯣꯏ ꯍꯥꯏꯗꯨꯅ ꯑꯗꯨꯃꯛ ꯌꯥꯊꯣꯛꯏ꯫ ꯃꯥꯗꯤ ꯂꯦꯝꯅ ꯌꯨ ꯊꯛꯄ ꯐꯪꯗꯧꯔꯦ, ꯁꯤꯒꯤ ꯋꯥꯈꯜꯗ ꯄꯪꯍꯥꯗ ꯍꯔꯥꯎꯈ꯭ꯔꯕꯅꯤ꯫ ꯈꯝꯕ ꯐꯨꯔꯤꯠ ꯈꯥꯎꯗꯒꯤ ꯁꯦꯜ ꯄꯨꯊꯣꯛꯇꯨꯅ ꯃꯅꯤꯗ ꯄꯤ꯫ ꯃꯅꯤꯁꯨ ꯅꯣꯛꯐꯦꯠ ꯅꯣꯛꯐꯦꯠ ꯁꯦꯜꯗꯨ ꯂꯧꯗꯨꯅ ꯕꯤꯅꯥ ꯁꯈꯤꯒꯤ ꯃꯌꯨꯝꯗ ꯆꯪꯈ꯭ꯔꯦ꯫ ꯈꯝꯕ ꯆꯪꯈ꯭ꯔꯤꯕ ꯃꯅꯤꯗ ꯃꯨꯟꯅ ꯌꯦꯡ ꯅꯣꯛꯐꯦꯠ ꯇꯧꯔꯛꯏ꯫ ꯋꯥꯗꯤ ꯉꯥꯡꯂꯛꯇꯦ, ꯇꯨꯃꯤꯟꯅ ꯑꯗꯨꯃꯛ ꯃꯅꯤ ꯊꯣꯛꯂꯛꯄ ꯉꯥꯏꯗꯨꯅ ꯂꯩ꯫ ꯉꯥꯏꯍꯥꯛ ꯂꯩꯕꯒ ꯃꯅꯤꯁꯨ ꯌꯨ ꯃꯌꯣꯝ ꯑꯅꯤ ꯄꯨꯗꯨꯅ ꯊꯣꯛꯂꯛꯂꯤ꯫ ꯑꯗꯨꯛ ꯍꯔꯥꯎꯅ ꯎꯏ ꯃꯇꯧꯗꯨ꯫ ꯑꯅꯤꯗꯨ ꯄꯨꯟꯅ ꯑꯃꯨꯛ ꯈꯨꯟ ꯑꯗꯨꯒꯤ ꯂꯝꯄꯥꯛ ꯑꯗꯣꯝꯗ ꯂꯥꯛꯃꯤꯟꯅꯩ꯫ ꯌꯧꯔꯦ, ꯀꯅꯥꯁꯨ ꯂꯩꯕ ꯎꯗꯦ꯫ ꯃꯐꯝ ꯆꯥꯕ ꯌꯦꯡꯗꯨꯅ ꯐꯝꯂꯦ ꯍꯥꯏꯔꯒ ꯌꯨ ꯊꯛꯄ ꯍꯧꯈ꯭ꯔꯦ꯫ ꯈꯝꯕ ꯌꯨ ꯊꯛꯇꯦ, ꯊꯛꯁꯤꯟꯅꯕ ꯁꯥꯗꯨꯅ ꯇꯥꯟꯖꯥ ꯌꯦꯡ ꯂꯣꯟꯅ ꯐꯠ ꯐꯠ ꯍꯩꯗꯣꯛꯈꯤ꯫ ꯑꯗꯨꯕꯨ ꯃꯅꯤꯗꯤ ꯐꯖꯅ ꯊꯛꯏ꯫ ꯂꯥꯏꯃ ꯌꯨꯗꯤ ꯐꯖꯅ ꯄꯥꯝꯃꯤ ꯈꯪꯏ ꯃꯇꯧꯗꯨ꯫ ꯑꯍꯜ ꯑꯣꯏꯔꯕꯁꯨ ꯌꯨ ꯐꯅꯌꯥꯝ ꯊꯛꯏ, ꯄꯨꯔꯛꯄ ꯌꯨꯁꯤꯡꯗꯨ ꯈꯖꯤꯛ ꯈꯖꯤꯛꯇꯒꯤ ꯂꯣꯏꯁꯤꯜꯂꯛꯂꯤ꯫ ꯃꯅꯤ ꯍꯥꯟꯅꯗꯒꯤ ꯌꯨ ꯉꯥꯎꯕꯒ ꯃꯁꯥꯗꯨ ꯒ꯭ꯌꯥꯟ ꯇꯥꯈꯤꯗ꯭ꯔꯦ꯫ ꯅꯤꯁꯥꯒꯤ ꯃꯌꯥꯏꯅ ꯂꯝꯄꯥꯛꯇꯨꯗ ꯂꯣꯡꯈ꯭ꯔꯥꯛ ꯂꯣꯡꯅ ꯍꯤꯞꯂꯒ ꯇꯨꯝꯗꯨꯅ ꯂꯩꯈ꯭ꯔꯦ ꯏꯁꯤ ꯁꯤꯅ꯫ ꯈꯝꯕ ꯍꯧꯖꯤꯛꯇꯗ ꯃꯈꯣꯜ ꯊꯣꯛꯅ ꯅꯣꯛꯂꯛꯏ꯫ "ꯀꯝꯗꯧꯌꯥ? ꯈꯝꯕ ꯑꯩꯅ ꯊꯥꯛꯄ ꯂꯥꯡꯕꯨ ꯊꯨꯗꯨꯅ ꯇꯣꯛꯏ ꯍꯥꯏꯕ꯭ꯔꯥ?" ꯁꯤ ꯍꯥꯏꯗꯨꯅ ꯐꯝꯂꯝꯕꯗꯒꯤ ꯍꯧꯒꯠ ꯇꯨꯝꯗꯨꯅ ꯂꯩꯔꯤꯕ ꯃꯅꯤꯒꯤ ꯃꯅꯥꯛ ꯆꯪꯁꯤꯟ ꯃꯃꯥꯏꯗꯨ ꯄꯣꯞ ꯄꯣꯞ ꯊꯥꯏ꯫ ꯃꯅꯤ ꯀꯔꯤꯁꯨ ꯃꯆꯦ ꯂꯦꯡꯂꯛꯇꯕꯗꯨꯗ ꯈꯝꯕ ꯃꯅꯤꯕꯨ ꯃꯅꯪꯒꯜꯗ ꯊꯥꯡꯀꯠ ꯄꯣꯗꯨꯅ ꯂꯝꯄꯥꯛꯇꯨꯗꯒꯤ ꯂꯥꯛꯄ ꯍꯧꯏ꯫ ꯃꯇꯝꯗꯨꯁꯨ ꯊꯦꯡꯂꯕꯅꯤ꯫ ꯈꯝꯕ ꯃꯤꯔꯛ ꯅꯥꯔꯛ ꯌꯦꯡ ꯇꯨꯃꯤꯟ ꯃꯥꯒꯤ ꯃꯌꯨꯝꯂꯣꯝꯗ ꯂꯥꯛꯏ꯫ ꯂꯥꯏꯕꯛ ꯐꯕ ꯍꯥꯏꯒꯗ꯭ꯔꯥ, ꯃꯥꯅ ꯂꯥꯛꯄꯗ ꯀꯅꯥꯁꯨ ꯂꯝꯕꯤꯗ ꯃꯤꯠ ꯆꯠꯄ ꯊꯦꯡꯅꯗꯦ꯫ ꯌꯧꯔꯦ ꯃꯅꯤꯡꯒꯤ ꯌꯦꯅꯈꯥ ꯈꯔ ꯍꯦꯟꯅ ꯁꯨꯛꯁꯤꯟꯕ ꯃꯐꯝ ꯑꯗꯨꯗ꯫ ꯃꯗꯨꯗ ꯂꯥꯛꯂꯗꯨꯅ ꯃꯅꯤꯕꯨ ꯃꯐꯝ ꯆꯥꯕ ꯑꯃꯗ ꯊꯝꯃꯤ꯫ ꯑꯗꯨꯒ ꯃꯍꯥꯛ ꯑꯃꯨꯛ ꯃꯃꯥꯡ ꯊꯣꯡꯂꯣꯝꯗ ꯂꯥꯛꯇꯨꯅ ꯊꯣꯡꯗꯨ ꯀꯣꯛ ꯀꯣꯛ ꯊꯤꯜꯂꯤ꯫ ꯈꯣꯟꯖꯦꯜ ꯄꯪꯍꯧ ꯍꯧꯗꯕꯤ ꯃꯥꯒꯤ ꯅꯨꯄꯤꯕꯨꯁꯨ ꯀꯧꯔꯛꯏ꯫ "ꯇꯥꯕ꯭ꯔꯣ? ꯅꯨꯄꯤ, ꯇꯥꯕ꯭ꯔꯣ? ꯑꯩ ꯍꯜꯂꯛꯂꯦ, ꯊꯣꯡꯁꯤ ꯍꯥꯡꯉꯨ꯫ ꯍꯩ ꯇꯥꯕ꯭ꯔꯅꯦ ꯅꯪꯕꯣ? ꯏꯁꯥꯁꯤ ꯏꯪꯕꯅ ꯂꯣꯏꯔꯦ, ꯊꯣꯡꯁꯤ ꯄ꯭ꯔꯞ ꯄ꯭ꯔꯞ ꯍꯥꯡꯉꯨꯅꯦ ꯅꯪꯕꯣ꯫" ꯃꯌꯥꯛ ꯊꯣꯡꯗꯨ ꯊꯤꯜꯂꯕ ꯃꯇꯨꯡꯗ ꯃꯥꯒꯤ ꯅꯨꯄꯤꯁꯨ ꯇꯥꯔꯗꯨꯅ ꯊꯣꯡꯗꯨ ꯇꯞꯅ ꯍꯥꯡꯗꯣꯔꯛꯏ꯫ ꯇꯨꯝꯂꯨꯕ ꯃꯥꯜꯂꯤ, ꯍꯀꯥꯝꯁꯨ ꯋꯥ ꯋꯥ ꯆꯜꯂꯤ꯫ ꯗꯥ ꯊꯣꯠꯅ, "ꯆꯥꯛ ꯊꯥꯡꯗꯣꯛꯂꯝꯂꯒꯦ, ꯆꯥꯛꯈꯨꯝꯗ ꯆꯪꯕꯤꯔꯛꯂꯣ꯫" ꯈꯝꯕꯅ ꯑꯃꯨꯛ, "ꯑꯩ ꯆꯥꯔꯔꯣꯏ, ꯆꯥꯅꯤꯡꯗ꯭ꯔꯦ꯫ ꯑꯅꯥꯕ ꯌꯦꯡꯂꯨꯕꯒ ꯑꯩ ꯆꯥꯛꯀ ꯆꯥꯅꯤꯡꯗ꯭ꯔꯦ꯫ ꯇꯨꯝꯅꯤꯡꯕꯅ ꯂꯣꯏꯔꯦ꯫ ꯍꯌꯦꯡ ꯑꯣꯏꯅ ꯆꯥꯔꯒꯦ ꯆꯥꯛꯇꯣ꯫" ꯁꯤ ꯍꯥꯏꯔꯝ ꯃꯥꯒꯤ ꯅꯨꯄꯤꯅ ꯋꯥ ꯃꯈꯥ ꯇꯥꯔꯛꯇ꯭ꯔꯤꯉꯩ ꯃꯥꯒꯤ ꯀꯥꯗꯣꯝꯗ ꯆꯪꯂꯛꯇꯨꯅ ꯐꯃꯨꯡꯗꯨꯗ ꯍꯤꯞꯈ꯭ꯔꯦ꯫ ꯃꯥꯒꯤ ꯅꯨꯄꯤ ꯇꯥꯊꯣꯠꯇꯗꯤ ꯑꯅꯥꯕ ꯑꯃ ꯌꯦꯡꯕ ꯆꯠꯇꯕ ꯌꯥꯗ꯭ꯔꯦ ꯍꯥꯏꯗꯨꯅ ꯍꯥꯏꯔꯝꯕꯅꯤ꯫ ꯃꯥꯅ ꯆꯠꯂꯝꯗꯥꯏ ꯑꯣꯏꯗꯕ ꯉꯥꯡꯂꯝꯕꯅꯤ꯫ ꯃꯥꯒꯤ ꯅꯨꯄꯤ ꯇꯥꯊꯣꯠꯁꯨ ꯃꯄꯨꯔꯣꯏꯕꯅ ꯍꯥꯏꯔꯤꯕꯗꯨ ꯊꯥꯖꯗꯨꯅ ꯂꯩꯍꯧꯕꯅꯤ꯫ ꯊꯥꯖꯔꯤ ꯍꯧꯖꯤꯛꯁꯨ ꯃꯄꯨꯔꯣꯏꯕꯅ ꯆꯥꯛ ꯆꯥꯅꯤꯡꯗ꯭ꯔꯦ ꯍꯥꯏꯕꯗꯨꯗ ꯌꯦꯠꯁꯨ ꯌꯦꯠꯂꯨꯗ꯭ꯔꯤ꯫ ꯇꯨꯝꯅꯤꯡꯕꯒ ꯀꯔꯤꯒ ꯃꯥꯁꯨ ꯐꯃꯨꯡ ꯆꯪꯗꯨꯅ ꯑꯗꯨꯃꯛ ꯇꯨꯝꯈ꯭ꯔꯦ꯫ ꯈꯝꯕ ꯇꯨꯝꯕ ꯅꯠꯇꯦ, ꯇꯨꯝꯁꯤꯟꯅꯕꯅꯤ꯫ ꯃꯍꯥꯛ ꯌꯥꯝ ꯋꯥꯅ ꯑꯍꯤꯡꯒꯤ ꯃꯇꯝꯕꯨ ꯉꯥꯏꯔꯤ꯫ ꯉꯥꯏ ꯉꯝꯗꯦ, ꯃꯁꯥꯗꯨ ꯑꯍꯤꯡ ꯃꯥꯕꯨ ꯄꯨꯔꯞ ꯄꯨꯔꯞ ꯑꯣꯏꯍꯟꯅꯤꯡꯏ꯫ ꯃꯃꯤꯠ ꯀꯛꯂꯥ ꯑꯃ ꯐꯥꯎꯕ ꯎꯏꯁꯟꯗ ꯑꯗꯨꯃꯛ ꯉꯥꯏꯗꯨꯅ ꯂꯩꯔꯤ ꯑꯍꯤꯡ ꯃꯥꯕꯨ꯫ ꯃꯇꯝ ꯀꯧꯏ ꯃꯥꯅꯗꯤ ꯂꯦꯞꯄꯨ ꯌꯥꯗꯕꯅ ꯑꯍꯤꯡ ꯃꯥꯒꯤ ꯃꯇꯝ ꯑꯣꯏꯔꯛꯂꯤ꯫ ꯃꯤꯆꯤꯛ ꯃꯤꯔꯥꯎꯈꯣꯜ ꯇꯥꯗꯦ, ꯏꯆꯤꯛ ꯆꯤꯛꯏ꯫ ꯇꯤꯟ ꯀꯥꯡꯅ ꯈꯣꯡꯕꯒꯤ ꯃꯈꯣꯜꯇꯅꯤ ꯇꯥꯔꯤꯕ ꯍꯥꯏꯕꯕꯨ꯫ ꯇꯨꯝꯗ ꯉꯥꯏꯔꯝꯕ ꯈꯝꯕ ꯇꯞꯅ ꯐꯃꯨꯡꯗꯒꯤ ꯍꯧꯒꯠꯂꯛꯂꯒ ꯃꯥꯒꯤ ꯅꯨꯄꯤꯅ ꯇꯨꯝꯂꯤꯕ ꯐꯃꯨꯡ ꯑꯗꯣꯝꯗ ꯂꯥꯛꯇꯨꯅ ꯌꯦꯡꯏ꯫ ꯃꯥꯒꯤ ꯅꯨꯄꯤꯗꯤ ꯏꯁꯤ ꯁꯤꯅ ꯑꯗꯨꯃꯛ ꯇꯨꯝꯂꯝꯃꯤ꯫ ꯈꯝꯕ ꯃꯇꯝ ꯃꯥꯡꯍꯟꯗ ꯀꯥ ꯑꯃꯗ ꯄꯔꯞ ꯄꯔꯞ ꯆꯪꯂꯛꯂꯒ ꯃꯥꯅ ꯂꯥꯏ ꯈꯣꯏꯔꯝꯕꯗ ꯁꯤꯖꯤꯟꯅꯕꯗ ꯆꯪꯕ ꯄꯣꯠꯂꯝ ꯆꯩꯔꯝ ꯍꯥꯞꯇꯨꯅ ꯊꯝꯕ ꯈꯥꯎꯗꯨ ꯇꯥꯞꯄ, ꯑꯗꯨꯒ ꯀꯥꯗꯨꯗꯒꯤ ꯑꯃꯨꯛ ꯊꯣꯛꯂꯒ ꯆꯥꯛꯈꯨꯝ ꯑꯗꯣꯝꯗ ꯂꯥꯛꯇꯨꯅ ꯃꯥꯅ ꯐꯖꯅ ꯐꯦꯡꯗꯨꯅ ꯊꯝꯕ ꯊꯥꯡꯄꯥꯛ ꯃꯌꯥ ꯂꯪꯇ꯭ꯔꯤꯛ ꯂꯪꯕꯗꯨ ꯇꯥꯞ ꯄꯥꯏ ꯃꯅꯤꯡ ꯊꯣꯡꯗꯨ ꯍꯥꯡꯗꯨꯅ ꯊꯣꯛꯂꯛꯏ꯫ ꯇꯨꯡ ꯍꯟꯅ ꯌꯦꯡꯂꯝꯗ ꯈꯝꯕ ꯑꯗꯨꯃꯛ ꯄꯔꯞ ꯄꯔꯞ ꯂꯥꯛꯏ꯫ ꯏꯪꯈꯣꯜ ꯃꯇꯣꯜ ꯑꯗꯨꯗ ꯆꯞ ꯂꯦꯞ ꯃꯥꯅ ꯄꯨꯔꯛꯄ ꯈꯥꯎꯗꯨ ꯃꯈꯥꯗ ꯊꯝꯃꯤ꯫ ꯄꯔꯞ ꯄꯔꯞ ꯑꯃꯨꯛ ꯆꯠꯇꯨꯅ ꯐꯛꯂꯥꯡꯗ ꯉꯥꯗꯨꯅ ꯂꯩꯔꯤꯕ ꯁꯤꯡ ꯑꯀꯪꯕꯁꯤꯡꯗꯨ ꯈꯔ ꯌꯥꯝꯂꯞ ꯑꯃꯨꯛ ꯄꯨꯗꯨꯅ ꯂꯥꯛꯂꯦ ꯍꯥꯏꯔꯒ ꯈꯥꯎ ꯊꯝꯂꯝꯂꯤꯕꯗꯨꯒꯤ ꯅꯥꯀꯜꯗ ꯊꯝꯃꯤ꯫ ꯑꯗꯨꯒ ꯃꯈꯥꯗ ꯇꯥꯗꯨꯅ ꯂꯩꯔꯤꯕ ꯂꯪꯇ꯭ꯔꯤꯛ ꯂꯪꯂꯔꯕ ꯊꯥꯡꯄꯥꯛ ꯑꯗꯨ ꯇꯥꯞ ꯈꯨꯟ ꯃꯈꯨꯠꯅ ꯆꯦꯠꯅ ꯄꯥꯏ꯫ ꯀꯔꯤꯁꯨ ꯅꯥꯆꯨꯡꯗ ꯉꯁꯥꯏ ꯃꯅꯤ ꯊꯝꯂꯝꯕ ꯃꯐꯝ ꯑꯗꯨꯗ ꯂꯥꯛꯏ꯫ ꯇꯨꯝꯂꯝꯃꯤ꯫ ꯍꯧꯖꯤꯛꯁꯨ ꯅꯤꯁꯥꯒꯤ ꯃꯌꯥꯏꯅ ꯅꯥꯈꯣꯛꯇꯨꯅ ꯇꯨꯝꯂꯝꯃꯤ ꯃꯅꯤ ꯃꯥꯗꯤ꯫ ꯈꯝꯕ ꯉꯥꯏꯍꯥꯛ ꯑꯁꯨꯝ ꯃꯨꯟꯅ ꯃꯅꯤꯗ ꯌꯦꯡꯉꯤ, ꯃꯆꯤꯜꯗꯁꯨ ꯇꯞꯅ ꯁꯣꯜꯂꯤ꯫ "ꯍꯤꯡꯕꯗ ꯀꯥꯟꯅꯗ꯭ꯔꯕ ꯃꯤꯅꯤ ꯅꯪꯗꯤ꯫ ꯑꯗꯨꯅ ꯍꯤꯡꯂꯨꯅꯨ, ꯀꯔꯤ ꯀꯥꯟꯅꯅꯤ ꯅꯪꯅ ꯍꯤꯡꯗꯨꯅ ꯂꯩꯔꯒ? ꯑꯗꯨꯒꯤꯅꯤ ꯑꯩꯅ ꯅꯪꯕꯨ ꯃꯣꯏꯊꯦꯝ ꯇꯧꯗꯨꯅ ꯃꯐꯝꯁꯤꯗ ꯄꯨꯔꯛꯂꯤꯕꯁꯤ꯫ ꯍꯤꯡꯕꯗ ꯀꯥꯟꯅꯗ꯭ꯔꯦ ꯈꯪꯕꯒꯤ ꯅꯪꯕꯨ ꯑꯩꯒꯤ ꯊꯕꯛꯇ ꯁꯤꯖꯤꯟꯅꯒꯦ ꯈꯟ ꯃꯐꯝꯁꯤꯗ ꯄꯨꯔꯛꯂꯤꯕꯁꯤ꯫ ꯋꯥꯔꯧꯅꯨ, ꯑꯩꯕꯨꯗꯤ ꯋꯥꯔꯧꯅꯨ꯫" ꯁꯤ ꯍꯥꯏꯗꯨꯅ ꯊꯥꯡꯄꯥꯛꯇꯣ ꯃꯈꯨꯠꯅ ꯆꯦꯠꯅ ꯄꯥꯏ, ꯅꯤꯄꯥꯗꯨꯒꯤ ꯃꯉꯛꯁꯦ ꯃꯄꯥꯗ ꯊꯥꯡꯒꯠꯂꯛꯏ꯫ ꯑꯗꯨꯕꯨ ꯇꯨꯝꯗꯨꯅ ꯂꯩꯔꯝꯕ ꯃꯅꯤ ꯃꯃꯤꯠꯇꯨ ꯐꯠ ꯈꯪꯄꯥꯡ ꯄꯥꯡꯊꯣꯔꯛꯄꯅꯤ꯫ ꯈꯪꯍꯧꯗꯦ, ꯈꯝꯕ ꯃꯈꯨꯠꯅ ꯆꯦꯠꯅ ꯄꯥꯏꯔꯤꯕ ꯊꯥꯡꯄꯥꯛꯇꯨꯅ ꯃꯅꯤꯅ ꯂꯥꯎꯕ ꯐꯥꯎꯕ ꯅꯪꯗ꯭ꯔꯤꯉꯩ ꯈꯪꯌꯥꯟ ꯃꯉꯛꯁꯝ ꯑꯗꯨꯗ ꯌꯥꯟꯊꯔꯛꯄ ꯁꯥꯐꯨ ꯀꯟꯅ꯫ ꯈꯨꯗꯛꯇ ꯃꯅꯤ ꯃꯀꯣꯛꯀ ꯃꯁꯥꯒ ꯇꯣꯉꯥꯟ ꯇꯥꯈ꯭ꯔꯦ꯫